ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯑꯌꯨꯛꯅꯤ ꯊꯕꯛ ꯆꯔꯥ ꯀꯟꯅ ꯋꯥꯠꯂꯤ ꯇꯥꯟꯖꯥꯗꯨꯗ ꯕꯤꯅꯣꯁꯨ ꯁꯦꯜ ꯊꯧꯕ ꯂꯥꯛꯂꯝꯃꯤ ꯏꯁꯇꯧꯔꯤ ꯁꯤꯡꯉꯨꯅꯦ ꯆꯥꯛ ꯆꯥꯔꯤꯅꯦꯅ ꯃꯈꯤꯌꯥꯁꯤꯗ ꯑꯉꯥꯡ ꯑꯃꯕꯨ ꯆꯪꯕ ꯆꯜꯂꯅꯤꯅꯦ ꯀꯤꯕꯨ ꯀꯤꯖꯩ ꯑꯁꯨꯛ ꯂꯥꯎꯅ ꯀꯥꯊꯣꯛꯂꯒ ꯆꯥꯕꯁꯤꯕꯣ ꯑꯁ ꯍꯥꯎꯈ꯭ꯔꯦꯗ ꯅꯤꯡꯊꯝꯊꯥꯒꯤ ꯑꯌꯨꯛꯁꯤꯗ ꯃꯪꯒꯣꯜꯗ ꯈꯣꯡ ꯁꯥꯡꯅ ꯇꯤꯡꯊꯣꯛꯂꯒ ꯉꯥꯔꯦꯟꯒ ꯆꯔꯥ ꯋꯥꯟꯕꯒꯤ ꯃꯍꯥꯎꯁꯤꯗꯤ ꯊꯕꯥ ꯑꯩ ꯂꯥꯛꯏꯅꯦ ꯆꯥꯛ ꯉꯥꯛꯇꯪ ꯆꯥꯕꯁꯤꯗ ꯇꯣꯛꯅ ꯇꯥꯟ ꯆꯥꯈꯤꯗ꯭ꯔꯦꯗ ꯏꯆꯦ ꯀꯔꯤ ꯂꯩꯒꯦ ꯑꯩ ꯆꯥꯛ ꯆꯥꯔꯤꯌꯦ ꯉꯥꯛꯇꯪ ꯉꯥꯏꯈꯣꯀꯣ ꯀꯌꯥ ꯆꯥꯕ ꯐꯖꯗ꯭ꯔꯤꯅꯣ ꯑꯣꯛ ꯃꯥꯟꯕꯤꯁꯦ ꯃꯁꯤꯅꯅꯤ ꯃꯥꯅ ꯏꯔꯣꯏꯃꯨꯛ ꯆꯥꯎꯔꯤꯁꯦ ꯈꯔ ꯆꯥꯁꯤꯗꯅꯁꯨ ꯍꯥꯏꯔꯧꯗꯅ ꯃꯥꯅ ꯆꯥꯔꯤꯁꯦ ꯍꯥꯎꯗꯧꯗꯤ ꯃꯥꯜꯂꯤꯗ ꯇꯤꯟꯒ ꯌꯣꯠꯂꯤ ꯋꯥꯅꯤ ꯑꯩꯕꯣ ꯊꯕꯥ ꯅꯪꯒꯤꯗꯨꯕꯨ ꯀꯔꯤ ꯃꯊꯦꯜꯅꯣꯅꯦ ꯏꯆꯦ ꯉꯔꯥꯡ ꯅꯨꯃꯤꯗꯥꯡꯗꯣ ꯏꯟꯁꯥꯡ ꯂꯩꯇꯦꯗꯅ ꯄꯣꯔꯣꯝ ꯑꯃ ꯊꯣꯡꯖꯤꯜꯂꯤ ꯑꯗꯣ ꯉꯥꯔꯦꯟ ꯐꯝꯍꯜꯂꯒ ꯆꯥꯛ ꯆꯥꯖꯤ ꯈꯔ ꯂꯩꯕꯁꯤꯒ ꯆꯔꯥ ꯋꯥꯜꯂꯝꯂꯤꯕꯅꯤ ꯑꯣꯟꯊꯣꯛꯅꯕꯨ ꯍꯥꯎꯒꯗꯧ ꯃꯥꯟꯈ꯭ꯔꯦ ꯋꯥꯅꯤ ꯅꯪꯅ ꯆꯥꯔꯤꯕꯗꯣ ꯍꯥꯎꯏ ꯏꯆꯦ ꯊꯥꯖꯗ꯭ꯔꯒ ꯅꯣꯏꯁꯨ ꯍꯣꯔꯦꯟ ꯊꯣꯡꯂꯒꯅꯦ ꯆꯥꯔꯒ ꯌꯦꯡꯉꯨ ꯄꯨꯛꯀꯥꯁꯦ ꯄꯤꯛ ꯊꯜꯂꯤꯍꯦ ꯏꯆꯦ ꯀꯩꯗꯧꯕ ꯂꯥꯛꯄꯅꯣ ꯀꯩꯗꯧꯕ ꯂꯥꯛꯄꯅꯣ ꯀ ꯍꯥꯏꯅꯤꯍꯦ ꯁꯦꯜ ꯊꯧꯕ ꯂꯥꯛꯂꯤꯕꯅꯤ ꯅꯪꯕꯨ ꯀꯥꯎꯔꯕ꯭ꯔꯣ ꯑꯩꯉꯣꯟꯗꯒꯤ ꯂꯧꯈꯤꯕ ꯁꯦꯜꯁꯤꯡꯗꯨꯕꯣ ꯀꯥꯎꯗꯦꯗ ꯁꯤꯡꯅꯤꯡꯉꯥꯏ ꯂꯩꯇꯗꯅ ꯁꯤꯡꯉꯛꯇ꯭ꯔꯤꯅꯤ ꯂꯩꯔꯀꯥꯟꯗ ꯄꯤꯔꯛꯑꯒꯦ ꯃꯤꯒꯤ ꯁꯦꯜꯕꯨ ꯄꯨꯔꯒ ꯅꯪꯒꯤ ꯂꯩꯕ ꯀꯥꯟꯗ ꯄꯤꯔꯛꯀꯦ ꯁꯤꯕꯨ ꯀꯅꯥꯅ ꯌꯥꯕ ꯋꯥꯅꯣꯗ ꯇꯥꯅꯤꯡꯗꯦ ꯌꯥꯝ ꯊꯨꯅ ꯄꯤꯔꯛꯎ ꯂꯩꯇꯕꯁꯤꯕꯨ ꯀꯅꯥꯗꯒꯤ ꯂꯧꯔꯒ ꯄꯤꯔꯛꯑꯣ ꯍꯥꯏꯅꯣ ꯑꯩꯕꯣ ꯉꯥ ꯊꯣꯡꯗꯅ ꯑꯍꯥꯎꯕ ꯆꯥꯅꯤꯡꯉꯥꯏꯗꯤ ꯂꯩꯕ꯭ꯔꯣ ꯍꯥ ꯄꯤꯔꯛꯇꯕ ꯌꯥꯔꯣꯏ ꯉꯥꯁꯤꯁꯨꯅꯦ ꯁꯣꯠꯂꯒ ꯆꯥꯔꯤꯕꯅꯤ ꯌꯥꯒꯦꯔꯥ ꯌꯥꯔꯣꯏꯔꯥ ꯑꯩꯗꯤ ꯄꯤꯅꯤꯡꯉꯥꯏ ꯂꯩꯇꯦ ꯀꯩꯗꯧꯗꯣꯏꯅꯣ ꯇꯧꯅꯤꯡꯕ ꯇꯧ ꯀꯌꯥꯗꯨ ꯁꯤꯠꯇ꯭ꯔꯤꯕꯅꯤ ꯌꯦꯡꯉꯨꯅꯦ ꯅꯪ ꯉꯁꯤ ꯅꯁꯝꯗꯨ ꯐꯣꯏꯌꯨꯔꯥ ꯍꯥ ꯅꯪ ꯅꯁꯝ ꯐꯣꯏꯔꯒ ꯑꯩꯅ ꯉꯥ ꯊꯣꯡꯁꯤ ꯆꯥꯗꯅ ꯂꯩꯔꯗ꯭ꯔꯣ ꯅꯪꯗꯨꯝ ꯅꯈ꯭ꯌꯥꯠꯇꯣ ꯁꯤꯅꯤ ꯈꯪꯗ꯭ꯔꯤ ꯐꯩ ꯅꯪ ꯍꯟꯗꯛꯀꯤ ꯆꯌꯣꯜꯁꯤꯗ ꯍꯦꯛ ꯑꯩꯒꯤ ꯁꯦꯜꯗꯣ ꯁꯤꯡꯉꯛꯇ꯭ꯔꯕ ꯑꯩꯅ ꯅꯪꯕꯨ ꯀꯩꯗꯧꯔꯛꯄꯒꯦ ꯍꯥꯏꯕꯗꯣ ꯅꯪ ꯅꯃꯤꯠ ꯇꯦꯛꯅ ꯌꯦꯡꯉꯨ ꯅꯪ ꯅꯃꯤꯠ ꯄꯦꯟꯅ ꯌꯦꯡꯉꯨ ꯑꯣ ꯇꯧꯅꯤꯡꯕ ꯇꯧꯔꯛꯑꯣ ꯅꯋꯥ ꯂꯧꯕꯤꯗꯦ ꯍꯥꯏꯁꯤꯅꯦ ꯑꯩꯅ ꯅꯋꯥ ꯂꯧꯕꯤꯗꯦ ꯇꯧꯅꯤꯡꯕ ꯃꯐꯝꯗ ꯊꯕꯛ ꯇꯧꯔꯛꯑꯣ ꯌꯦꯡꯅꯕ ꯇꯥꯔꯦꯗꯅ ꯂꯧꯗꯦ ꯍꯥꯏꯕꯗꯣ ꯕꯤꯅꯣ ꯏꯇꯤ ꯈꯪꯍꯟꯒꯅꯤ ꯅꯪ ꯃꯁꯤ ꯅꯌꯨꯝ ꯀꯥꯁꯤꯟꯕꯁꯦ ꯊꯨꯒꯥꯏꯒꯗꯧꯔꯤꯕꯅꯤ ꯅꯪ ꯌꯦꯡꯉꯨ ꯅꯪ ꯉꯝꯗꯦ ꯌꯦꯡꯉꯣ ꯅꯪꯅ ꯉꯝꯂꯒ ꯊꯨꯒꯥꯏꯔꯨ ꯂꯥꯎ ꯅꯪꯗꯨꯝꯅꯦ ꯊꯕꯥ ꯑꯩꯅ ꯅꯔꯨ ꯀꯣꯛꯂꯒ ꯁꯨꯅꯨ ꯌꯦꯡꯉꯛ ꯇꯩꯒꯦ ꯃꯤꯒꯤ ꯁꯦꯜ ꯄꯨꯔꯒ ꯁꯤꯡꯅꯤ ꯈꯪꯗꯕꯤ ꯅꯪ ꯃꯉꯥꯏꯔꯤꯅꯦ ꯆꯥꯎꯔꯤꯁꯦ ꯍꯣꯏ ꯈꯔ ꯆꯥꯎꯔꯤ ꯏꯆꯦ ꯈꯔ ꯆꯥꯎꯋꯦ ꯍꯥꯏꯇꯥꯔꯦ ꯁꯛꯇꯥꯃꯛꯅ ꯅꯨꯡꯁꯤꯠ ꯀꯥꯝꯕ ꯁꯥꯃꯨ ꯍꯦꯛ ꯃꯥꯜꯂꯗꯅ ꯅꯪꯕꯨꯗꯤ ꯑꯩꯅꯅꯦ ꯊꯥꯡꯅ ꯊꯤꯜꯂꯒ ꯅꯨꯡꯁꯤꯠ ꯊꯥꯗꯣꯛꯄ ꯁꯣꯏꯗ꯭ꯔꯕꯅꯤ ꯌꯣ ꯐꯖꯩꯗꯀꯣ ꯅꯪꯗꯤ ꯇꯟꯖꯥꯗꯨꯗ ꯃꯆꯥꯅꯨꯄꯥ ꯁꯥꯃꯨꯁꯨ ꯇꯨꯝ ꯍꯧꯒꯠꯂꯛꯂꯝꯃꯤ ꯀꯩꯅꯣ ꯏꯃꯥ ꯑꯌꯨꯛꯁꯤꯗ ꯆꯔꯣꯏ ꯆꯤꯛꯅꯕꯁꯤꯉꯥꯏ ꯌꯧ ꯇꯥꯅꯤꯡꯗꯕꯅ ꯈꯠꯅꯒꯤꯁꯨ ꯀꯥꯏꯗ ꯑꯗꯨꯝ ꯆꯠꯂꯒ ꯈꯠꯅꯔꯨꯕ ꯌꯥꯗ꯭ꯔꯣ ꯏꯁ ꯍꯧꯖꯤꯛꯇꯒ ꯍꯧꯒꯠꯂꯛꯂꯒ ꯅꯪꯅ ꯑꯃꯨꯛ ꯑꯁꯨꯝ ꯁꯥꯔꯤꯅꯤꯅꯦ ꯍꯥ ꯊꯕꯛ ꯆꯠꯄ ꯊꯦꯡꯗ꯭ꯔꯤꯕ꯭ꯔꯣ ꯅꯄꯥꯗꯤ ꯉꯁꯥꯏꯗ ꯆꯠꯈ꯭ꯔꯦ ꯃꯤ ꯁꯦꯜ ꯊꯧꯕ ꯂꯥꯛꯑꯃꯤ ꯃꯌꯥꯝꯗꯣ ꯅꯅꯥꯗꯣ ꯇꯥꯔꯦꯗꯅ ꯅꯠꯇꯦꯅꯦ ꯏꯃꯥꯅ ꯃꯤꯉꯣꯟꯗꯒꯤ ꯁꯦꯜ ꯄꯪꯄꯨꯗ ꯄꯨꯁꯤꯜꯂꯤꯁꯤꯕꯨ ꯀꯩꯗ ꯁꯤꯖꯤꯟꯅꯔꯤꯅꯣꯕ ꯆꯥꯔꯤꯁꯤꯗꯤ ꯅꯨꯃꯤꯠ ꯈꯨꯗꯤꯡꯒꯤ ꯆꯥꯔꯤ ꯃꯌꯥꯝꯁꯦ ꯅꯈꯣꯏ ꯅꯄꯥꯅ ꯆꯥꯅ ꯍꯩꯀ꯭ꯔꯨ ꯃꯅꯥꯗ ꯌꯣꯝꯂꯒ ꯄꯨꯔꯛꯄ ꯁꯦꯜꯗꯨꯅ ꯀꯣꯟꯅꯕ ꯅꯠꯇꯦꯅꯦ ꯏꯕꯨꯡꯉꯣ ꯏꯃꯥ ꯅꯪꯁꯦ ꯍꯧꯗꯣꯡ ꯂꯝꯕꯣꯏꯕ ꯑꯣꯏꯅ ꯄꯣꯛꯂꯝꯗꯧꯅꯦ ꯀꯃꯥꯏꯅ ꯇꯧꯗꯅ ꯃꯤ ꯑꯣꯏꯅ ꯄꯣꯛꯑꯝꯃꯤꯅꯣ ꯁꯤꯗꯤ ꯑꯩꯅ ꯉꯛꯏꯁꯦ ꯀꯔꯤ ꯑꯩꯕꯨ ꯍꯧꯗꯣꯡ ꯂꯝꯕꯣꯏꯕ ꯑꯣꯏꯅ ꯄꯣꯛꯇꯧꯕ ꯀꯥꯏꯗꯤ ꯀꯔꯤꯅꯣ ꯍꯥ ꯀꯔꯤꯅꯣ ꯏꯀꯥꯏꯕꯗꯣ ꯌꯥꯝꯅ ꯈꯪꯗꯕꯗꯨꯗ ꯃꯤ ꯑꯣꯏꯅ ꯑꯣꯏꯔꯝꯃꯤꯁꯦ ꯉꯛꯄ ꯍꯥꯏꯇꯥꯔꯦ ꯃꯤꯅ ꯁꯦꯜ ꯊꯧꯕ ꯂꯥꯛꯄꯗꯕꯨ ꯅꯪꯒꯤ ꯁꯦꯜ ꯇꯣꯟꯕ ꯃꯤꯗ ꯉꯥꯡꯗꯧꯅ ꯉꯥꯡꯉꯤꯅꯦ ꯑꯗꯨ ꯅꯪꯅ ꯉꯝꯕ ꯅꯠꯇꯦ ꯋꯥ ꯌꯥꯝꯅ ꯉꯥꯡꯂꯛꯀꯅꯨ ꯀꯣ ꯑꯩꯉꯣꯟꯗ ꯅꯊꯧ ꯅꯠꯇꯦ ꯃꯗꯣ ꯅꯊꯧ ꯅꯠꯇꯦ ꯍꯥꯏꯔꯤꯕꯁꯤ ꯅꯊꯧ ꯅꯠꯇꯦꯕ ꯏꯊꯧ ꯅꯠꯇ꯭ꯔꯁꯨ ꯏꯀꯥꯏ ꯃꯤꯒꯤ ꯃꯃꯥꯡꯗ ꯅꯪꯒꯤ ꯅꯆꯥ ꯑꯣꯏꯅ ꯄꯨꯕꯁꯦ ꯑꯩꯅ ꯏꯀꯥꯏ ꯈꯪꯗꯕꯒꯤꯅꯤ ꯅꯪꯅ ꯅꯊꯤꯕꯣꯡ ꯆꯔꯥ ꯍꯦꯟꯖꯗ꯭ꯔꯤꯗꯣ ꯅꯠꯇ꯭ꯔꯕꯗꯤ ꯅꯍꯥꯟꯅꯅꯦ ꯅꯪ ꯃꯆꯤꯟꯖꯥꯛ ꯊꯥꯛꯄꯤꯗꯕ ꯉꯥ ꯀꯪꯂꯒ ꯁꯤꯕꯗꯧꯅꯅꯦ ꯁꯤꯔꯝꯃꯗꯧꯅꯤ ꯀꯃꯥꯏꯅ ꯑꯩꯈꯣꯏ ꯑꯁꯨꯛ ꯀꯟꯅ ꯁꯨ ꯅꯣꯝꯂꯤꯕꯁꯤꯕꯨ ꯏꯃꯥꯅ ꯇꯣꯝꯇꯅꯅꯦ ꯂꯣꯏꯁꯤꯟꯅꯕ ꯍꯣꯠꯅꯔꯒ ꯏꯃꯥꯅꯤꯅꯦ ꯄꯥꯕ ꯈꯣꯏꯅꯤ ꯂꯩꯔꯝꯗ꯭ꯔꯗꯤ ꯅꯍꯥꯟꯅ ꯃꯤꯅ ꯍꯥꯠꯇꯣꯛꯄꯤꯈ꯭ꯔꯗꯧꯅꯤ ꯅꯣꯏꯒꯤ ꯁꯨ ꯅꯣꯝꯕꯗꯨꯅ ꯑꯣꯏꯕ ꯌꯥꯕ ꯅꯠꯇꯦꯌꯦ ꯁ꯭ꯋꯥꯏꯗꯅꯦ ꯑꯍꯩ ꯑꯄꯥ ꯁꯥꯗꯅ ꯉꯥꯡꯗꯨꯅ ꯂꯩꯔꯅꯨꯅꯤ ꯏꯃꯥ ꯑꯍꯩ ꯑꯄꯥ ꯁꯥꯕꯒꯤ ꯋꯥ ꯅꯠꯇꯦ ꯏꯃꯥꯅ ꯇꯧꯔꯤꯗꯣ ꯍꯦꯟꯃꯜꯂꯦ ꯍꯥꯏꯕ ꯉꯥꯏꯍꯥꯛ ꯂꯩꯔꯒ ꯅꯆꯥꯅꯨꯄꯤꯗꯣ ꯑꯃꯨꯛ ꯂꯥꯛꯑꯅꯤ ꯅꯣꯏ ꯑꯅꯤꯁꯦ ꯆꯞ ꯃꯥꯟꯅꯕꯅꯤ ꯅꯇꯨ ꯐꯥꯎ ꯊꯤꯗ꯭ꯔꯤ ꯑꯗꯨꯒ ꯍꯧꯖꯤꯛꯇꯒꯤ ꯅꯪꯅ ꯅꯤꯡꯉꯣꯜꯒ ꯃꯄꯥꯝꯗ ꯂꯥꯛꯄꯗ ꯄꯥꯟꯅꯗꯅ ꯅꯇꯨꯒ ꯊꯤꯔꯕꯗꯤ ꯀꯔꯝꯍꯥꯏꯅ ꯇꯧꯗꯣꯏꯕ ꯏꯃꯥ ꯄꯥꯟꯅꯕ ꯅꯠꯇꯦꯌꯦ ꯂꯥꯛꯏꯕ ꯈꯨꯂꯥꯛꯇꯣ ꯆꯨꯝꯗꯦ ꯍꯥꯏꯕꯅꯤ ꯉꯥꯏꯍꯥꯛ ꯂꯩꯔꯒ ꯆꯦꯡ ꯑꯃꯨꯛ ꯄꯤꯌꯨ ꯍꯥꯏꯅꯤ ꯁꯧꯒ꯭ꯔꯤ ꯑꯗꯒꯤ
natti saugri da muk tharaga sade hamida mapam dagi top laweba saugri du aduna ni nupa mim da sana jido nang na thirak pu nupi do kayam suningi yengba tare tana du hoi hoi yengoi ma namito chapho laraga yengso thabagi mathausi khulak koiba mingondagi sel puduna masa nupi nupiyo hari makai piba ahauba saba sinataba thabak amatasu mahak tauramdi ngasi su thabagi masa nupi mayum pankhibi sanarei do mapamda laklamni ima chaka thonglabo thongri da saka napasu nabungsu thabang hum da sakrani itomta ngaire kanagi dano phamjannaraga kok sathorado ima aidi sak saruge na laini aduga ne ai amukana nupa mayumdu da su hallaroi nang amu halaba nini da kangdi nangna nachin da halaise satpra adom chathini nati karigino ba nang ngasi halaisi na makoi mama do engodi am chaka chaka ngangi aduda aina sauningdana marai baktu da khuzai ni thumluba adugi masanu pani phurini is karigya madi nangonda dang phuri ba karigi ha phuni na phuradi annima phuba kari gaige ba mama yam nusibuga sarini ne magi do chumi ma nang na haido mama yam nusiba sarini sil khra loba yana ba natti mabu thabak ama nam ta sudra haiwani sudi chatana koidana nungai da do leini kai nang su surunu kai do saruni kya nangbu atan ba katan moi thakna ba leiro yumda kok khalo haire adu su hekta sien kini nang na tawriba sudi haisu thabak kamta kai do bugi sudoino makoi thakna ba aina suraga leigadro adoima tasoga pabuga leichingei da tasongna loiba nganu se ama thonglaga sarasi he yaro edudi nahan su aina numidang ma mekhairaga thongudana ne nang tasongna aina nganu hatpadawna aisu mekhairaga halam dawram ima kashu tawriba mangkhrini na ko haisilaga yabudugo ha yagadrane yani hauji thongbududi tasaw lakjingei da akhoni loi chathodawni kai hoi sat ama pharaga ne mangak metlam aduga maisa loini chathokpai duni matam khragi matungni thabagi masanupa samusu nupi thidaklamni samugi nupi maladi subono matandaba siltanba yamna kanba nupi yamu oirami adubu mana mama amadi masalgi mongdo yamna henjinna khangmasu oiramdi samuna su pakna wari sarudabana aduna mala masala amadi mama nupi yo hairi makai pirami sanare kanamta yahungna jingaida mahani yauraklamni ima tabro ima wo ima hauji phabu tumli basibu karama mi singno khangdeba kaidori sanare nangdi ayu angan basida kari leirage sumlakru nangbo hauji pu kanagi nganbano mi pumnamak thabain khang loinara matam ngaktani loi jana khre thabain khang ka noina dabu nungaiba pambagi tumba haugatsadabagi wan aikhoi te inau phau anire khatnaramaga laam noina ahing taibang khangda khai khatnadu leiraga ima haugalam ki roye nang sangaga adum haudo imau haulosi abda tarabo haugaloga ima askari no ahin si nang la isina ai mangla tai bangla taw isibo ahin sida kai daga ahin no mang kai na nongale hanubi na bu yaw to yap thingi kada hungna gi dubo ai yaw hai bisya hanubi na thengga da bani thai na ngan biya bangala bani adu siram da yorobani na nya hauji thengli bani is hagolo semta yam lu warim leireba kai no kai dawrage kari muk leirage ba nungai bu wari di oiramoi ai khangi sil khita piro natradinya sil thoba lakumi na soidana hat khani bangasidi as nang sinu pi thokhidreda ai gi saga manjadeba ai ne mingondagi purubadi nabunga na paga na singaga singi natradi khatnaraga singdabana kongai nang de su ngamde ima nahan musu ai ni ipamda chayol anirom laktrido mina sil singdabagi samsya hoidat lambagi koksiktana hagat pangamdana lakidriban ima su khangi natro ngai khose nana madam tahang aduga nya leite hairaga ima mingondagi mu purugeba ima nangina sanu paduna amu ngangtana nya ai taliko ima nam tahang biyoba ima hek pema nasila do kan banangna adu phau ngamlamnar hey nasana hawi hairusu aduga nya pirakna nangna ngamnaba nata taru so nya sanaraido malagi manakta laklamni inama thabak loirabra loire kaidawra ai ka ubu kari haige inama sil khita loge haige tawbani aingonda di sil bomta leitine nang tasogi phangadabasu mamang thada pulak lawsingkhidana leirammaroi inama gi sia piningdadana phanggadaba leibu phawba kanthoklaga haiba haibuduro tawnu taw adumaina kadi taw adugi nati ni sanare adu nangbu kari sizinagi hainoba angang do masangamdadana kaptrun lehawi amai bumta tanagadabasu silgamta leitraba
ꯑꯗꯨꯗ ꯁꯤꯗ ꯍꯪꯕꯁꯤ ꯂꯩꯁꯤꯅꯤ ꯑꯦ ꯑꯉꯥꯡꯗꯨ ꯃꯁꯥ ꯉꯝꯗꯦ ꯍꯥꯏꯔꯒ ꯅꯈꯣꯏꯒꯤ ꯅꯠꯇꯅꯤ ꯅꯥꯎ ꯈꯠꯅꯗꯅ ꯑꯗꯨꯝ ꯂꯩꯔꯤꯕꯅꯦꯕ ꯈꯠꯅꯗ꯭ꯔꯗꯤ ꯊꯕꯛꯅ ꯃꯔꯣꯜ ꯑꯃ ꯁꯨꯅꯤꯡꯗ꯭ꯔꯤꯕ ꯅꯨꯄꯥꯅꯤ ꯀꯥꯏꯅ ꯑꯗꯨꯝ ꯇꯟꯕ ꯅꯨꯄꯥꯗꯨꯕꯨ ꯑꯩ ꯌꯨꯝꯗꯨꯗꯅꯦ ꯌꯥꯝ ꯂꯩꯅꯤꯡꯗ꯭ꯔꯕꯖꯥꯠ ꯑꯩꯁꯨꯅꯦ ꯁꯦꯜꯁꯦ ꯑꯃꯠꯇ ꯂꯩꯇꯕꯅꯤꯅ ꯇꯧꯔꯤꯁꯤ ꯐꯔꯦ ꯑꯩꯒꯤ ꯈꯨꯗꯣꯞ ꯃꯆꯥ ꯑꯃ ꯂꯩꯕꯅꯤ ꯅꯪ ꯑꯗꯨ ꯊꯝꯂꯒ ꯁꯤꯖꯤꯟꯅꯔꯨꯔꯣ ꯁꯦꯜꯗꯣ ꯑꯗꯨꯒ ꯁꯦꯜꯗꯣ ꯑꯩꯒꯤ ꯍꯥꯟꯅ ꯂꯩꯔꯦ ꯑꯩ ꯍꯜꯂꯒꯦ ꯅꯪ ꯍꯥꯟꯅ ꯂꯩꯔꯦꯗꯅ ꯅꯪ ꯍꯜꯂꯣ ꯌꯥꯔꯦꯗꯅ ꯍꯣꯏ ꯑꯗꯣ ꯏꯅꯝꯃ ꯆꯦꯡ ꯈꯔꯒ ꯄꯨꯈꯤꯒꯦꯀꯣ ꯉꯔꯥꯡ ꯅꯨꯃꯤꯗꯥꯡꯗꯒꯤ ꯆꯦꯡ ꯂꯩꯇꯗꯅ ꯆꯥꯛ ꯑꯝꯇ ꯊꯣꯡꯗꯦ ꯑꯉꯥꯡ ꯑꯇꯣꯝꯕꯗꯨꯁꯨ ꯀꯞꯄꯗ ꯑꯃꯨꯛ ꯇꯣꯏꯕ ꯂꯣꯏꯍꯧꯔꯕꯅꯤ ꯅꯈꯣꯏꯕꯨ ꯊꯕꯛ ꯏꯪꯈꯥꯡ ꯑꯝꯇ ꯁꯨꯗ꯭ꯔꯕꯕ ꯑꯗꯨꯃꯥꯏꯅ ꯁꯨꯝ ꯇꯧꯔꯕꯗꯤ ꯀꯃꯥꯏꯅ ꯌꯨꯝ ꯄꯥꯟꯗꯣꯏꯅꯣꯅꯦ ꯅꯣꯏꯕꯨ ꯈꯪꯗꯦ ꯏꯅꯝꯃ ꯑꯩ ꯆꯠꯅꯕ ꯇꯧꯔꯒꯦ ꯁꯦꯜ ꯈꯔ ꯄꯤꯔꯛꯑꯣ ꯑꯁꯨꯝꯅ ꯁꯅꯥꯔꯩ ꯑꯃꯗꯤ ꯊꯕꯥꯅ ꯇꯥꯠꯇꯧ ꯇꯧꯗꯨꯅ ꯃꯂꯥꯗꯒꯤ ꯁꯦꯜ ꯇꯠꯇꯅ ꯂꯧꯊꯣꯛꯂꯝꯃꯤ ꯄꯤꯗ꯭ꯔꯒꯅ ꯐꯠꯇꯦ ꯍꯥꯏꯗꯨꯅ ꯃꯃꯥ ꯃꯆꯥ ꯃꯥꯟꯅꯗꯨꯅ ꯍꯦꯛꯇ ꯉꯥꯡꯉꯤ ꯁꯥꯃꯨ ꯃꯥꯒꯤ ꯅꯨꯄꯤꯕꯨ ꯀꯧꯔꯛꯂꯝꯃꯤ ꯋꯥꯂꯥ ꯅꯪ ꯁꯤꯗꯝꯇ ꯂꯥꯛꯑꯣ ꯀꯩ ꯍꯥꯏꯒꯦ ꯇꯥꯆꯧ ꯑꯩꯅ ꯅꯍꯥꯟ ꯅꯉꯣꯟꯗ ꯄꯤꯔꯝꯕꯗꯣ ꯁꯦꯜꯗꯣ ꯑꯗꯨꯝꯇ ꯄꯤꯔꯛꯑꯣ ꯈꯨꯔꯥ ꯆꯧꯇꯣꯅ ꯑꯊꯨꯕꯒꯤ ꯁꯤꯖꯤꯟꯅꯗꯕ ꯌꯥꯗ꯭ꯔꯦ ꯍꯥꯏꯗꯅ ꯌꯥꯝ ꯀꯟꯅ ꯇꯛ ꯂꯩꯔꯦ ꯑꯗꯨꯒꯤ ꯁꯦꯜꯗꯨꯗꯤ ꯁꯅꯥꯔꯩꯅ ꯊꯥ ꯑꯃꯃꯨꯛꯇ ꯁꯤꯖꯤꯟꯅꯒꯦ ꯂꯧꯈꯤꯕꯅꯤ ꯀꯩꯒꯤ ꯃꯥꯗꯤ ꯑꯩꯉꯣꯟꯗꯁꯨ ꯀꯩꯝꯇꯁꯨ ꯍꯪꯉꯝꯗꯅ ꯁꯤꯖꯤꯟꯅꯅꯤꯡꯉꯥꯏ ꯀꯩꯁꯨ ꯂꯩꯇꯦꯅ ꯃꯥꯅ ꯂꯩꯔꯀꯥꯟꯗ ꯑꯗꯨꯝ ꯄꯤꯖꯔꯛꯑꯁꯅꯤꯅ ꯄꯤꯈ꯭ꯔꯕ ꯅꯠꯇꯦ ꯅꯪ ꯁꯤꯕꯨ ꯀꯔꯝꯕ ꯃꯈꯜꯒꯤ ꯅꯨꯄꯤꯅꯣ ꯃꯣꯏꯕꯨ ꯑꯩꯈꯣꯏꯅ ꯁꯨꯝ ꯊꯥꯛꯇꯨꯅ ꯂꯩꯕ ꯉꯝꯕ꯭ꯔꯕ ꯅꯪꯅ ꯌꯥꯝ ꯑꯐ ꯁꯥꯏꯁꯤ ꯀꯩꯒꯤꯅꯣ ꯑꯐ ꯁꯥꯕꯒꯤ ꯋꯥ ꯅꯠꯇꯦ ꯄꯤꯗ꯭ꯔꯁꯨ ꯏꯃꯥ ꯃꯈꯣꯏꯅꯤ ꯆꯪꯗꯅ ꯉꯥꯡꯕꯗ ꯑꯩ ꯂꯩꯐꯝ ꯈꯪꯕ ꯅꯠꯇꯦꯌꯦ ꯄꯤꯈ꯭ꯔꯒꯅ ꯑꯃꯨꯛ ꯅꯪꯅ ꯉꯥꯡꯕ ꯀꯩꯅꯣ ꯑꯩ ꯅꯣꯏ ꯃꯌꯥꯝ ꯆꯪꯗꯅ ꯑꯩꯉꯣꯟꯗ ꯇꯧꯔꯤꯁꯦ ꯈꯪꯗ꯭ꯔꯦꯗ ꯑꯩ ꯅꯪꯗꯤ ꯅꯆꯤꯟ ꯅꯨꯄꯥꯟꯗ꯭ꯔꯣ ꯃꯤꯅ ꯉꯥꯡꯂꯒ ꯇꯥꯔꯒ ꯂꯩꯕ ꯅꯣꯏ ꯅꯆꯤꯟ ꯅꯅꯥꯎ ꯅꯠꯇ꯭ꯔꯣ ꯅꯆꯤꯟ ನನಾꯎ ಅರೈ ಲೈತ ತಾನಬಬು ನಂಗನ ದುಕ್ ಯam ಲಿಗಿದು ಕೈಗಿನ ಮಲಾ ಐಗಿಸಿ ಲಿಕ್ಪ ನತೇನಿ ಪಾಬಗ ಅꯩꯈꯣꯏನಿಸೆ ನೋಮತ ಯುಮ್ದ ಪೊಥಾದು ಲೈಬ ಸೆಲ್ ತಾನ್ ಚಲಿಬ ನಟ್ರೋ ಅದು ಯೆಂಗು ಅꯩꯈꯣꯏꯒꯤ ಇರನೈಸೆ ಕಿಮ್ತ ಲೈಬ ನತೆ ಹುಜಿಕ್ ಯೆಂಗೋಬ ಮಸೆ ಇಮಾಗ ಮಖೋಯ್ ನನಿ ಪೀರೋ ಯಾರಗೆ ಐ ಅದು ಅꯩꯈꯣꯏನ ಸುಮ್ ಪಿ ಖಂಗದನ ಥಬಕ್ ಮನಾಮ ಸುದಿ ಸತ್ಪು ಚಾಬ ಸಿ ಖಕ್ತನಿ ಅದನ್ನ ಮಖೋಯ್ ವಕಲ್ ಅಮ್ತ ತಾನ್ಸಿ ನಟ್ರಬದಿ angangsingduna tungdi hingogadaw punsido kari oigani nangsu khal yengoi kari su leitaba aikoina mani magningai tawduna kulsigi khwaidagi ina khunbu masa amana pubugum pukhrab adugi sel hujik pawa singbu loidaba yawribani ado aikoi kari su haidana sunomdun singni takhum thokuni khalaga adubu kai hinjilagabu sum kanana ngamdoinoba loina mangba tari sanaraigi nupadusu angakpani karimta sunomdaba khangdeba thabak yamna kanjarama ngakni adubu इचलनी हाइदुना आई थागत मागा लेमिना किबदगी पुरा मौंग म तौख्रम मागी हिंजिन म मौंगना इसेंदो ngauksna bugum leiribani ado nangi khuduptusu adu mangba tamni nangse thabak tawbada yam yang baungdi na yang baungdi haisini atopa nattabaduda kai upai le manga su mangba tabu thaurasu oiraroi ado thabak sapi doi natro chaladabani hayengdi pabugo puna lakminarani pabagi sahapamuko Karino pauna saba yagadaba masu yengdun thongbiram hoi somda sanaregi yumdani sanarei surikada makhong yan thaduna awathabi amunba masu khoktuna sari tanjaduda masanu pa hal thoiba sangaktuna mama hairaklammi ima kaino nangna sari do aisu khite saki tandi sakra poni hayingi mapokta pokku sidi si sar aduga napa kauthoro ai wari saki oi baba babao Imana mapana tholo yemta sige hingjabi se ni mu saning de basa masak sige tabu nei o thola o ngai re kaino pangkau do mu kaurina ngak to potha gi to usi nang su pai phangande seita potha dan da leire banangna amu potha doiba oi bungo potha mandan na sa do wa bu haramani ne kaino se hai ga do sat hairo ko kanada gi no sel khra thiruso ta to lo gi sel do asi lo bu lakani haibani ai di kadai de gi sel thiru diba Sel pirakuli laidana aina lakpu ubada loina lotnaram music kansi nang nupa natro ngamnaba thiruso thabak chatlo su yadaba sel phangi taningde nang mangai nungai se nang mangai reba aina thabak chatri se nang natro aigi thabak supom khuding nang na chatana sel pangda lobodagi kana andan thabak sugi su yadri suba samina si su yadri dana angakpa mi ngaktani aigi nupa na subagi kusumal pi wai babu piding jiba singse masidagi hena ngakpa ta laitre bai Nangidudi aina subugi piyo haiba nate aina sugadabudugi piyo adubu kanan yaduino yare ngang na leiranu nakoigi namada haigira nangna thigira ngamnaba puraga lakadabani kanada noba aina usi sel hanguduise kanada noba kaidawbada puriba sel mayamno khangdeba nongbata yumsida ingna leiba phangba nate sel thoba lak mayamsida
ꯑꯣ ꯊꯤꯕꯣꯡ ꯆꯥꯕꯗ ꯁꯦꯜ ꯆꯪꯉꯦ ꯅꯨꯃꯤꯠ ꯈꯨꯗꯤꯡꯒꯤ ꯉꯥ ꯌꯦꯟ ꯑꯍꯥꯎꯕ ꯃꯊꯦꯜ ꯃꯌꯥꯝ ꯑꯃ ꯆꯥꯔꯤꯕꯗꯣ ꯁꯦꯜꯅꯦ ꯁꯦꯜꯅ ꯁꯧꯒ꯭ꯔꯤ ꯍꯪꯒꯥꯝ ꯄꯥꯜꯂꯤ ꯃꯌꯥꯝꯁꯦ ꯊꯣꯡꯅꯁꯨ ꯌꯥꯏ ꯑꯗꯨꯁꯨ ꯅꯠꯇꯦ ꯅꯨꯃꯤꯠ ꯈꯨꯗꯤꯡꯒꯤ ꯑꯍꯥꯎꯕ ꯆꯥꯕ ꯐꯖꯕ ꯑꯍꯟꯕ ꯁꯦꯠ ꯑꯗꯨꯒ ꯃꯤꯉꯣꯟꯗꯒꯤ ꯁꯦꯜ ꯄꯨꯕꯁꯤꯅ ꯅꯪꯒꯤ ꯊꯕꯛꯁꯦ ꯃꯁꯤ ꯄꯨꯝꯕꯁꯦ ꯅꯪꯅ ꯅꯨꯄꯥ ꯑꯃ ꯑꯣꯏꯔꯒ ꯑꯩꯒꯤ ꯑꯄꯥꯝꯕ ꯈꯨꯗꯤꯡ ꯄꯤꯔꯒꯕꯨ ꯑꯩꯅ ꯁꯨꯃꯥꯏꯅ ꯇꯧꯈꯤꯗ꯭ꯔꯣ ꯏꯄꯥꯝꯗꯒꯤ ꯆꯦꯟꯗꯧꯔꯤ ꯃꯌꯥꯝꯁꯦ ꯂꯧꯈꯤꯗ꯭ꯔꯕ ꯃꯁꯤꯗꯤ ꯇꯧꯅꯕ ꯅꯪꯅ ꯁꯤꯟꯖꯕ ꯅꯠꯇ꯭ꯔꯣ ꯅꯪꯅ ꯀꯔꯤꯒꯤ ꯅꯄꯥꯝ ꯆꯠꯂꯒ ꯆꯦꯟꯂꯧꯔꯤ ꯌꯨꯝꯗ ꯆꯥꯖꯒꯗꯕꯗꯨꯁꯨ ꯅꯪꯅ ꯂꯝꯕꯤꯗ ꯂꯝꯈꯥꯡꯗ ꯇꯥꯏꯗꯅ ꯅꯪꯅ ꯄꯥꯝꯕ ꯇꯧꯕ ꯅꯠꯇ꯭ꯔꯣ ꯑꯩꯈꯣꯏꯕꯨ ꯆꯦꯡ ꯂꯩꯇꯕ꯭ꯔꯕ ꯑꯣ ꯑꯩꯈꯣꯏꯒꯤ ꯆꯦꯡꯗꯨꯗꯤꯅꯦ ꯅꯈꯣꯏꯒꯤ ꯅꯃꯥꯁꯤꯅ ꯁꯣ ꯂꯣꯜꯂꯒ ꯊꯝꯂꯤꯕ ꯅꯠꯇ꯭ꯔꯣ ꯀꯨꯏꯔꯔꯣꯏꯗꯕꯅꯤ ꯃꯁꯤꯃꯁꯨ ꯑꯩꯅꯅꯦ ꯃꯈꯧꯔꯤꯁꯤ ꯃꯤꯠꯈꯥꯏꯔ ꯈꯥꯠꯄ ꯏꯃꯥꯅ ꯀꯩ ꯁꯣ ꯂꯣꯜꯂꯤꯗꯣ ꯅꯪꯒꯤ ꯍꯨꯔꯥꯏꯕ ꯅꯔꯝ ꯆꯠꯇꯅꯅꯤ ꯈꯪ ꯅꯪꯒꯤ ꯅꯔꯝ ꯆꯠꯇꯨꯅ ꯉꯥꯡꯁꯤꯟꯅꯔꯒ ꯆꯠꯈꯤꯅꯨꯀꯣ ꯁꯦꯜ ꯊꯤꯔꯛꯑꯣ ꯍꯥꯏꯁꯤꯅꯦ ꯑꯩꯗꯤ ꯉꯁꯤꯁꯨ ꯁꯅꯥꯔꯩ ꯃꯄꯥꯝꯗ ꯂꯥꯛꯇꯨꯅ ꯆꯥꯛ ꯆꯥꯔꯤ ꯃꯆꯥꯅꯤꯗꯨꯁꯨ ꯌꯥꯎꯔꯤ ꯆꯥꯛ ꯇꯣꯛꯂ ꯃꯇꯨꯡ ꯊꯕꯛ ꯃꯅꯥꯝꯇ ꯌꯥꯎꯕ ꯅꯠꯇꯦ ꯃꯈꯨꯠ ꯆꯨꯞ ꯍꯥꯝꯗꯣꯛꯇꯨꯅ ꯃꯃꯥ ꯃꯆꯥ ꯃꯪꯒꯣꯜꯗ ꯐꯝꯗꯨꯅ ꯋꯥꯔꯤ ꯁꯥꯔꯤ ꯏꯃꯥ ꯍꯣꯔꯦꯟꯗꯤ ꯌꯦꯟꯁꯤ 5-10ꯗ ꯄꯨꯈꯤꯒꯦꯀꯣ ꯌꯨꯝꯗ ꯂꯣꯏꯒꯦꯕ ꯑꯗꯨꯒ ꯃꯔꯨꯝ ꯀꯣꯛꯍꯟꯒꯦ ꯅꯁꯨꯁꯤꯡꯁꯦ ꯆꯥꯎꯕ ꯑꯝꯇ ꯍꯦꯟꯗ꯭ꯔꯦ ꯏꯔꯨꯝꯗꯣ ꯈꯔ ꯄꯤꯖꯒꯦꯕ ꯏꯁ ꯌꯣꯛꯑꯗꯧ ꯄꯣꯠꯅꯤ ꯁꯣꯏꯗ꯭ꯔꯦ ꯍꯦꯛ ꯄꯣꯛꯈꯤꯕꯒ ꯆꯥꯕ ꯍꯧꯈ꯭ꯔꯅꯤ ꯑꯣꯏꯗ ꯄꯥꯗ ꯉꯥꯡꯅ ꯅꯣꯡꯃ ꯁ꯭ꯋꯥꯏꯗ ꯏꯃꯥ ꯍꯟꯗꯛꯇꯤ ꯆꯥꯔꯣꯏꯕ ꯂꯣꯏꯔꯒ ꯊꯝꯒꯦꯃꯤ ꯃꯆꯥ ꯀꯣꯛꯍꯟꯅꯤ ꯍꯥꯏꯗꯅ ꯉꯥꯅꯨ ꯀꯌꯥ ꯁꯨꯔꯒꯦ ꯂꯧꯈꯤꯕ ꯁꯅꯥꯎ ꯀꯌా ꯁꯨꯔꯦ ꯁꯪꯒꯣꯝ ꯁꯨꯝꯂꯒ ꯌꯣꯟꯅꯤ ꯂꯧꯈꯤꯕ ꯍꯟꯗꯛꯇꯤꯅꯦ ꯀꯩꯁꯨ ꯄꯤꯕꯤꯔꯛꯑꯔꯣই ꯃꯧ ꯑꯁꯦ ꯃꯑꯣꯡ ꯑꯃ ꯇꯧꯔꯝꯃꯤ ꯃꯥꯅ ꯃꯑꯣꯡ ꯇꯧꯔꯒ ꯍꯦꯛꯇ ꯌꯥꯔꯕꯣ ꯁꯤꯕꯨ ꯃꯈꯣꯏ ꯃꯄꯥꯝꯗꯒꯤ ꯎꯜꯂꯛꯄ ꯃꯥꯒꯤ ꯎꯟꯄꯣꯠꯂꯕ ꯑꯗꯨ ꯅꯠꯇ꯭ꯔꯁꯨ ꯃꯥꯅ ꯍꯣꯠꯅꯔꯤꯕꯅꯤꯅꯦ ꯑꯗꯨꯅ ꯌꯥꯔꯛꯀꯅꯤꯗꯤ ꯊꯥꯖꯗ꯭ꯔꯤꯕ ꯑꯩꯗꯤ ꯑꯁ ꯃꯋꯥ ꯂꯧꯗꯦꯗ ꯃꯥꯅ ꯌꯥꯗ꯭ꯔꯁꯨ ꯑꯩꯅ ꯅꯝꯗꯅ ꯑꯗꯨꯝ ꯄꯨꯔꯒ ꯆꯠꯂꯅꯤ ꯉꯔꯥꯡꯗ ꯂꯥꯛꯄꯤ ꯃꯥꯅ ꯑꯩꯉꯣꯟꯗꯒꯤ ꯉꯝꯕ ꯌꯥꯕ ꯅꯠꯇꯦ ꯑꯣ ꯑꯩꯗꯤ ꯈꯪꯗꯦ ꯑꯩꯉꯣꯟꯗ ꯌꯥꯎꯍꯜꯂꯛꯑꯅꯨ ꯅꯣꯏ ꯊꯣꯛꯄ ꯉꯥꯡꯅꯔꯣ ꯄꯨꯒꯦꯁꯨ ꯉꯥꯡꯅꯒꯦ ꯃꯂꯥꯗꯨ ꯊꯕꯛ ꯂꯣꯏꯔꯒ ꯊꯣꯛꯂꯛꯂꯝꯃꯤ ꯁꯅꯥꯔꯩ ꯃꯅꯝꯃ ꯊꯣꯛꯂꯛꯄ ꯎꯕꯗꯨꯗ ꯍꯥꯏꯔꯛꯂꯝꯃꯤ ꯏꯅꯝꯃ ꯌꯦꯟꯁꯤꯕꯨ ꯃꯁꯤꯡ ꯀꯌꯥꯅꯣ 50ꯅꯤ ꯀꯩꯗꯧꯔꯦ ꯃꯔꯨꯝ ꯂꯣꯏꯅ ꯀꯣꯛꯇꯧꯔꯕꯅꯤ ꯑꯩꯅ ꯍꯣꯔꯦꯟ ꯍꯟꯕꯗ 10ꯃꯨꯛꯇ ꯄꯨꯈꯤꯗꯕ ꯌꯥꯗ꯭ꯔꯦ ꯌꯨꯝꯗ ꯂꯣꯏꯔꯨꯒꯦ ꯑꯗꯨꯒ ꯃꯔꯨꯝ ꯀꯣꯛꯍꯟꯒꯦ ꯀꯩꯒꯤ ꯄꯨꯗꯣꯏꯅꯣ ꯂꯣꯏꯒꯦ ꯈꯜꯂꯒꯅ ꯂꯩꯔꯒ ꯂꯣꯏꯌꯨꯅ ꯀꯩꯅꯣꯏꯅꯝꯃ ꯌꯦꯟꯁꯤꯕු ꯑꯩꯅ 10ꯗ ꯄꯨꯒꯦ ꯍꯥꯏꯕꯗ ꯅꯪꯗꯨ ꯌꯥꯝ ꯄꯤꯅꯤꯡꯗ꯭ꯔꯤꯗꯨꯅ ꯀꯃꯥꯏꯅ ꯄꯤꯅꯤꯡꯗꯣꯏꯅꯣ ꯑꯩꯈꯣꯏꯗꯁꯨ ꯀꯅꯥꯝꯇꯅ ꯂꯦꯝꯅ ꯄꯤꯔꯛꯄ ꯅꯠꯇꯤꯌꯦ ꯁꯦꯜ ꯇꯤꯡꯗꯨꯅ ꯂꯩꯔꯒ ꯂꯣꯏꯔꯤꯕꯅꯤ ꯑꯩꯁꯨ ꯑꯇꯣꯞꯄꯗꯒꯤ ꯂꯧꯒꯦ ꯍꯥꯏꯕꯗꯤ ꯅꯠꯇꯦ ꯅꯈꯣꯏꯗꯒꯤ ꯄꯤꯌꯨ ꯍꯥꯏꯕꯅꯤ ꯑꯇꯣꯞꯄ ꯅꯠꯇꯦ ꯍꯥꯏꯗꯨꯅ ꯅꯪꯅ ꯍꯥꯏꯔꯤ ꯃꯈꯩ ꯀꯅꯥꯅ ꯁꯨꯝ ꯄꯤꯕ ꯉꯝꯗꯣꯏꯅꯣ ꯀꯌꯥꯝꯗꯤ ꯌꯥꯝꯃꯦ ꯅꯪ ꯂꯧꯔꯤ ꯃꯌꯥꯝꯁꯦ ꯂꯧꯗ꯭ꯔꯗꯤ ꯀꯩꯅꯣ ꯏꯄꯥꯝ ꯂꯩꯔꯤꯁꯦ ꯂꯧꯅꯕꯅꯤ ꯑꯩꯅ ꯂꯧꯕꯗꯒꯗꯤ ꯄꯥꯅꯔꯛꯀꯅꯨꯍꯦ ꯅꯪꯅ ꯅꯄꯥꯝꯗꯒꯤ ꯄꯨꯔꯛꯄꯗꯣ ꯑꯩꯅ ꯂꯧꯕ ꯅꯠꯇꯦ ꯏꯃꯥ ꯏꯄꯥ ꯏꯕꯨꯡꯒꯤ ꯃꯔꯜꯗꯒꯤ ꯂꯧꯖꯕꯅꯤ ꯑꯩꯅ ꯏꯄꯥꯝꯗꯒꯤ ꯄꯨꯔꯛꯄ ꯅꯠꯇ꯭ꯔꯁꯨꯅꯦ ꯑꯩꯅ ꯋꯥꯅ ꯍꯣꯠꯅꯖꯔꯤꯕ ꯉꯥꯛꯇꯅꯤ ꯁꯟ ꯈꯪꯗꯦ ꯉꯥꯅꯨ ꯈꯪꯗꯦ ꯅꯪꯅ ꯂꯧꯈ꯭ꯔꯤꯕꯁꯤꯡꯗꯣ ꯌꯣꯟꯊꯣꯛꯈꯤꯕ ꯆꯥꯊꯣꯛꯈꯤꯕ ꯉꯥꯛꯇ ꯅꯠꯇ꯭ꯔꯣ ꯌꯨꯝꯁꯤꯗꯒꯤ ꯄꯨꯔꯗꯤꯅꯦ ꯑꯩꯒꯤ ꯑꯣꯏꯔꯦ ꯑꯗꯨꯅ ꯆꯥꯊꯣꯛꯀꯦꯔꯥ ꯌꯣꯟꯊꯣꯛꯀꯦꯔꯥ ꯅꯊꯧ ꯅꯠꯇꯦ ꯍꯣꯏ ꯏꯊꯧꯁꯨ ꯅꯠꯆꯗ꯭ꯔꯦ ꯑꯗꯨꯒ ꯑꯩꯒꯤ ꯄꯣꯠ ꯑꯃꯠꯇꯁꯨ ꯄꯨꯕ ꯌꯥꯔꯣꯏ ꯇꯥꯒꯦꯅ ꯇꯥꯕꯅꯤ ꯃꯧ ꯀꯔꯤꯒꯤꯅꯣ ꯅꯪꯅ ꯑꯗꯨꯛ ꯌꯥꯝꯅ ꯏꯆꯥꯁꯤꯗ ꯄꯤꯅꯤꯡꯗ꯭ꯔꯤꯕꯗꯨꯅ ꯌꯥꯝ ꯄꯤꯅꯤꯡꯂꯒꯅꯅꯦ ꯏꯃꯥꯅ ꯍꯦꯛ ꯈꯔ ꯂꯩꯔꯒ ꯄꯤꯕꯤꯈ꯭ꯔꯣ ꯑꯩꯈꯣꯏꯗꯒꯤꯗꯤ ꯄꯤꯔꯔꯣꯏ ꯃꯊꯪꯒꯤ ꯅꯨꯃꯤꯠꯇꯅꯤ ꯊꯕꯥꯒꯤ ꯃꯅꯥꯛꯇ ꯆꯥꯎꯕꯤꯗꯨ ꯁꯦꯜ ꯊꯧꯕ ꯂꯥꯛꯂꯝꯃꯤ ꯊꯕꯥ ꯆꯥꯎꯕꯤ ꯂꯥꯛꯄ ꯎꯕꯗ ꯆꯦꯟꯈꯤꯒꯦ ꯇꯧꯔꯝꯃꯤ ꯃꯁꯤꯒꯤ ꯆꯥꯎꯕꯤ ꯍꯥꯏꯕꯤ ꯆꯥꯎꯕ ꯍꯦꯟꯗꯕꯤꯁꯤꯃꯨꯛ ꯂꯥꯛꯏꯅꯤ ꯑꯩ ꯑꯝꯇ ꯂꯧꯔꯨꯈꯤꯒꯦꯗ ꯄꯥꯛꯊꯔꯒ ꯍꯦꯛꯇ ꯁꯟ ꯁꯥꯔꯒ ꯌꯦꯅꯈꯥ ꯁꯣꯝꯗ ꯆꯠꯈ꯭ꯔꯒꯦ ꯊꯕꯥ ꯅꯠꯇ꯭ꯔꯅꯦ ꯃꯥꯅꯤꯗ ꯁꯤꯕꯣ ꯏꯁ ꯁꯟꯒ ꯁꯥꯔꯒ ꯄꯥꯛꯊꯗꯅꯒꯁꯨ ꯆꯠꯂꯤ ꯈꯪꯅꯤꯗꯅ ꯅꯪ ꯉꯁꯤꯗꯤ ꯍꯩ ꯊꯕꯥ ꯀꯥꯏ ꯆꯠꯂꯤꯅꯣ ꯍꯩꯃꯥ ꯑꯩꯕꯨꯔꯣ ꯀꯩꯅꯣꯁꯦ ꯅꯨꯡꯉꯥꯏꯇꯦꯅꯅꯦ ꯁꯨꯝ ꯁꯥꯖꯦꯟ ꯇꯧꯔꯝꯕꯅꯤꯗ ꯈꯨꯎꯁꯦ ꯁꯨꯝ ꯇꯧꯔꯝꯕ ꯑꯗꯣ ꯀꯔꯤ ꯍꯥꯏꯒꯦ ꯍꯥꯏꯕꯅꯣ ꯅꯪꯕꯣ ꯁꯦꯜꯗꯨ ꯄꯤꯔꯛꯑꯣꯅꯦ ꯑꯩꯒꯤꯁꯦ ꯁꯦꯜ ꯂꯧꯕ ꯂꯥꯛꯆꯔꯤꯕꯅꯦ ꯁꯦꯜ ꯆꯥꯎꯕꯤ ꯁꯦꯜꯒ ꯂꯩꯇ꯭ꯔꯤꯗ ꯅꯪꯒꯤꯗꯨꯝ ꯁꯦꯜ ꯌꯥꯎꯔꯛꯄ꯭ꯔꯣ ꯌꯥꯎꯔꯗꯤ ꯈꯔ ꯄꯤꯔꯝꯃꯨꯗ ꯍꯥꯟꯅꯒꯤꯗꯨꯒ ꯄꯨꯂꯞ ꯄꯤꯔꯛꯑꯒꯦꯕ ꯀꯌꯥꯗ ꯉꯝꯂꯤꯕꯅꯣ ꯌꯦꯡꯉꯨꯅꯦ ꯁꯦꯜ ꯊꯧꯕ ꯂꯥꯛꯄ ꯑꯩꯉꯣꯟꯗꯒꯤꯕꯨ ꯁꯦꯜ ꯑꯃꯨꯛ ꯄꯤꯔꯝꯃꯨ ꯀꯀꯥꯏꯗꯅ ꯍꯥꯏꯒꯦ ꯅꯪꯒꯤꯁꯦ ꯎꯁꯤꯠꯇ꯭ꯔꯤꯕ꯭ꯔꯣ ꯑꯩꯃꯥ ꯀꯔꯤꯅꯣ ꯌꯥꯎꯔꯗꯤ ꯄꯤꯔꯝꯃꯣ ꯍꯥꯏꯕꯅꯤ ꯑꯗꯨꯗ ꯑꯗꯨꯛ ꯌꯥꯝꯅ ꯁꯥꯎꯔꯤꯕꯗꯨꯕꯨ ꯀꯔꯤ ꯁꯥꯎꯅꯤꯡꯉꯥꯏ ꯂꯩꯒꯦ ꯉꯥꯎꯕ꯭ꯔꯥ ꯀꯔꯤꯅꯣ ꯌꯥꯔꯦ ꯅꯪꯒꯤ ꯋꯥꯊꯤ ꯋꯥꯔꯦꯝ ꯇꯥꯅꯤꯡꯗ꯭ꯔꯦ ꯁꯦꯜꯗꯣ ꯄꯤꯔꯣ ꯑꯩ ꯆꯠꯂꯒꯦ ꯁꯦꯜꯗꯣ ꯂꯩꯇꯗꯅ ꯇꯧꯔꯤꯕꯅꯤꯅꯦ ꯂꯩꯔꯀꯥꯟꯗ ꯑꯩ ꯁꯣꯏꯗꯅ ꯄꯤꯔꯛꯑꯒꯦ ꯅꯪꯒꯤ ꯂꯩꯕꯁꯨ ꯉꯥꯏꯔꯒ ꯂꯩꯒꯗ꯭ꯔꯣ ꯉꯁꯤꯒꯤ ꯅꯨꯃꯤꯠꯇ ꯁꯦꯜ ꯄꯤꯔꯛꯇꯕ ꯁꯨꯡꯌꯥ ꯌꯥꯔꯣꯏ ꯀꯔꯤꯅꯣꯗ ꯑꯁꯨꯛ ꯐꯖꯅ ꯂꯩꯇꯦ ꯍꯥꯏꯔꯤꯁꯤꯗ ꯄꯤꯗꯕ ꯌꯥꯔꯣꯏꯅꯦ ꯀꯥꯏꯗꯒꯤ ꯂꯧꯔꯒ ꯄꯤꯌꯨ ꯍꯥꯏꯔꯤꯕꯅꯣ ꯑꯩꯕꯣ ꯅꯪꯒꯤꯗꯣ ꯑꯩ ꯄꯤꯔꯣꯏ ꯍꯥꯏꯕꯗꯤ ꯅꯠꯇꯦꯗꯅ ꯂꯩꯔꯀꯥꯟꯗ ꯄꯤꯔꯛꯀꯦ ꯍꯥꯏꯕꯒꯤ ꯋꯥꯅꯤ ꯃꯤꯒꯤ ꯃꯄꯣꯠꯄꯨꯗꯤ ꯀꯩꯗꯧꯕꯒꯤ ꯃꯠꯇꯣꯏꯅꯣ ꯃꯠꯄꯁꯨ ꯌꯥꯔꯣꯏ ꯅꯔꯜꯗꯨ ꯂꯩꯇ꯭ꯔꯕꯗꯤ ꯀꯩꯗꯧꯕꯒꯤ ꯃꯤꯉꯣꯟꯗꯒꯤ ꯁꯦꯜ ꯄꯨꯗꯨꯅ ꯁꯤꯖꯤꯟꯅꯔꯤꯒꯦ ꯀꯔꯤꯅꯣꯗ ꯂꯩꯇꯗꯅꯕꯨ ꯄꯨꯔꯤꯕꯅꯤ ꯂꯩꯔꯒꯕꯨ ꯀꯔꯝꯍꯥꯏꯅ ꯄꯨꯗꯣꯏꯅꯣ ꯑꯉꯥꯎꯕꯤꯗ ꯀꯔꯤꯅꯣ
Thaba nang yam harakan haribasi hojik sel du putor natrabadi nang asi kaya dei saru he nang mawa tabra nang bo ai mawa tare kay hage nang gi sel de lei lakro kita piro sumda mi ngai de lei kai de gi sel no leite sel gamta kari de busi nari bino khangde amada gi mupuni aduga singam dai de na aikoi da piu kari thoi haise sai no khang hayeng gi numita ai gi sel do aikoi gi yum da he thilaktraba ai de taropodo nang yeng si hairam duna saubi satkibaga mala thuklaktun hairaklammi kaino mi la ga sel butoro haidubo kai de gi sel no leramoi kita su khaluduna adu sunati mi gi mamang ne khoi bu yolim taning de ha na de dum butoro idu dia aduda butoro kadau mana to bai wani kaino nama ingondaga nakage ngang si imagi nongdu nani kaido budu puri ba sil meyam no khangdi pensari ai nasanu pigi bu khanagat namjadreba nangi bu khanagat itai naugi bu khanagat sil sina atta nongda tani di khangnadi isa poktana isa siwana sauna bu yo ibane aduna hausikti isa gi maral sa bai ba sia hangna sani masida nang khutingjin bagi darkar tadi nangi naral sa bu natte asumna matam khragi matungdadi sanareidu migi sendon mayamna mayumda leiba yadaduna mapamda halaktu leirami thabak sumanam ta sudi sumangda nungsa yairaga phamli tanzaduda malasu thuklaklammi kaino sum phamda leiradoro noigise phamjadi kaino hojikpu jagoi saw hariro adugi khusuning dadunani napun situdinya adok minai oiba taba hojik nangna mafam si laktu leiribise karigino haibado khalluni bima kaino inama nangna aigi khongthang khuding panaraga ngangibisibo ai kaido haino mirim thakpa ngamjadrenya noi myanggi minai oinaba ai mafam si lakibunate nasana thabak khrasu tawni khang ai se yumsigi ningolni aina yumsida tawning badawbada akhoi na ngangbagi darkar tadi yumsigi ningolni haidana nangmu kanana sumlem thak padi ngamdoino ngasidagi sel tandam ibdagi mungsi sak hapoi sanaraido mamagi manakta muklaklammi ima tabro ima kai chakrasano si ima karino he adu kana kauridu nangi na mong nupi hai sungbi sinanya yumsida sel tandam mirengi samta hapoi kariya mana harage hekta yabro ha ima tawgi ma kari oiredana ngaikho aikhoi pabana thabak chalini tawriduna kamai toino mota yumdi solakte selsumta pirakpa natte ho hanadi aina satna khara laurame haujiktinya chatlabasu piraktre masanu pan laure su khang spela potni nakhoina pasisu mausiga chamanara aduni haisi ima akhoini sangdana tasawnium dalaktrinaida masigi mausia olaga tanthokrasi ai madu thazade mahanoi nei khoini se tanthorkadau malimninya adugi saruknya nang taso hanlalakisa ima toge soije nangina sanupa nupi nangam basiga numidangi matamni sanarei tumba yaba tumduraga saksage haidun sanglaklamni maladi matomtagi thongdun sathoklaga tumba sangkirami kayo toisina chakam ta leiramde thongdi thongkibunina chakna marol malaba kansida inama aigi sakti nangi sang hapte singsu lehujabane ain nahandagi kai haikige yumse silsiki thoktaba mirimam thagi sang hapoina haikibuna natro kaigino ngarang nahanda lakpo inamana so yam imungsida hainumna palisibo hainumna palmana teni bema aikhoidi ngarang nahanda laklabasu isagi sil tanjai aikhoidi nya aikoi so sikti yum pale aduna mirimna khoiba so thaktu leiba ngamjadre nang tasawlaga khangni aina kaido yengo hoi nangi tasawdo laktri phawbadi aina khra neijaba taridana phisa ko lama lairibase nangna phisa gi su yani masida phi ahawbu su yawriba aduga nya nongmani ni khudingi aingonda silk pisilektabadi yar kariya kaidobage khoidi nangonda silk pi doiba ha yo no kuno saningi ne aikoina lairisibu migi mayumda sil thangdun lairibro kusi laining mongda laini yengba taridana nangi kusi duna karama mongda na punsitu hinjage haibado suningdabi singsidi miwa ngangba lekai koiba ningondagi sil pubuna kaliba adumaina thabakta sukaladi nongai hinjagadaba suninga suningdaga tokani aina toliba sel miyamdo nangna singbigadaba nate nathau natana nathau yam sarakan hoi bema ithau natana ithau sabagi wa natenya mina nakhoigi nasanapido sel to mandana nupa mayumda leiba yadadana hale haibado aikodi migi mamangni ikairagana nasoidona napam lungai lejakro ayubudi karigi nupa mayumda sanadabi dongna ipamda handu leidorige aise nangu biman bro sanaraido
ꯃꯅꯝꯃꯒ ꯐꯅ ꯃꯨꯛꯅꯔꯕꯁꯨ ꯎꯄꯥꯏ ꯂꯩꯇꯦ ꯃꯥꯒꯤ ꯃꯄꯥꯝꯁꯤ ꯅꯠꯇꯕ ꯑꯇꯣꯞꯄ ꯃꯐꯝ ꯑꯃꯠꯇ ꯍꯧꯖꯤꯛ ꯆꯪꯖꯐꯝ ꯂꯩꯇꯕꯅꯤꯅ ꯑꯗꯨꯅ ꯃꯅꯝꯃꯅ ꯁꯥꯔꯝꯕ ꯐꯤꯁꯥ ꯀꯣꯟ ꯑꯗꯨꯗ ꯐꯤ ꯁꯥꯕ ꯍꯧꯔꯦ ꯃꯥꯅ ꯐꯤ ꯑꯃ ꯍꯦꯛ ꯀꯛꯄꯒ ꯁꯤꯜꯅ ꯃꯅꯝꯃꯅ ꯍꯦꯛꯇ ꯂꯧꯁꯤꯟꯈꯤꯔꯝꯃꯤ ꯊꯕꯥꯅ ꯅꯪꯒꯤ ꯐꯤꯗꯨꯅ ꯂꯣꯏꯗꯧꯕ ꯀꯌꯥꯝ ꯋꯥꯠꯂꯤꯒꯦ ꯏꯃꯥ ꯂꯪ ꯆꯥꯛꯄꯤꯔꯛꯎꯔꯣ ꯌꯥꯔꯦ ꯏꯃꯥ ꯑꯩ ꯑꯗꯨꯝ ꯇꯧꯖꯔꯒꯦ ꯐꯤ ꯁꯥꯔꯤꯅꯦ ꯇꯧꯔꯤꯁꯤꯅ ꯇꯟꯕꯨ ꯇꯜꯂꯦ ꯑꯩꯗꯤ ꯐꯪꯂꯛꯄ ꯁꯦꯜꯗꯨꯅ ꯃꯧꯁꯤꯅ ꯑꯗꯨꯝ ꯂꯧꯈꯤꯅꯤ ꯅꯣꯡꯃꯇ ꯍꯥꯎꯕ ꯑꯝꯇ ꯆꯥꯕꯁꯨ ꯐꯪꯕ ꯅꯠꯇꯕ ꯁꯦꯜ ꯈꯔ ꯄꯨꯔꯒ ꯌꯦꯟꯂ ꯉꯥꯅꯨꯔꯝ ꯆꯥꯁꯤꯔꯣ ꯅꯠꯇ꯭ꯔꯒ ꯁꯣꯠꯂꯒ ꯆꯥꯁꯤꯁꯨ ꯌꯥꯏꯅꯤ ꯏꯃꯥꯒꯤꯗꯤ ꯑꯩꯅ ꯋꯥꯅ ꯁꯣꯠꯂꯒ ꯆꯥꯕꯗꯣ ꯃꯁꯤꯒꯤ ꯃꯧꯁꯦ ꯑꯃꯨꯛ ꯌꯥꯎꯗꯣꯏꯅꯤ ꯏꯃꯥ ꯃꯥꯅ ꯃꯄꯥꯝꯗ ꯆꯠꯈꯤꯕ ꯅꯨꯃꯤꯠꯇ ꯃꯗꯨꯗ ꯑꯣꯏꯅ ꯆꯥꯔꯁꯤꯗ ꯐꯅ ꯐꯗꯧ ꯃꯥꯜꯂꯝꯕꯅꯤ ꯄꯨꯔꯥ ꯃꯑꯣꯡ ꯑꯃꯅꯤ ꯃꯥꯅ ꯇꯧꯔꯤꯕꯁꯦ ꯅꯨꯃꯤꯠ ꯆꯨꯞꯄ ꯆꯥꯕꯒ ꯀꯣꯏꯕꯒ ꯇꯧꯔꯒ ꯂꯩꯖꯔꯝꯕ ꯑꯩꯁꯦ ꯏꯪꯈꯣꯜꯒ ꯁꯨꯍꯜꯂꯗꯅ ꯏꯃꯥ ꯑꯩꯅ ꯌꯥꯝ ꯉꯛꯏꯗꯤ ꯇꯥꯖꯧꯒ ꯄꯥꯕꯒꯁꯤꯅꯤ ꯍꯤꯡꯂꯤꯔꯥ ꯁꯤꯔꯤꯕ꯭ꯔꯥ ꯑꯩꯁꯨ ꯈꯪꯗꯦ ꯅꯣꯡꯃꯇ ꯌꯨꯝꯁꯤꯗꯁꯨ ꯍꯜꯂꯛꯇꯦꯕ ꯑꯣ ꯁꯤꯗꯦ ꯉꯔꯥꯡ ꯊꯣꯝꯕꯗꯣ ꯁꯦꯜ ꯊꯤꯟꯕ ꯂꯥꯛꯑꯝꯃꯤ ꯅꯪ ꯇꯥꯖꯧꯒꯤ ꯁꯔꯨꯛ ꯑꯗꯨꯗ ꯑꯩꯅ ꯃꯈꯣꯏ ꯃꯄꯥꯒꯤ ꯌꯥꯎꯔꯛꯇ꯭ꯔ ꯍꯪꯕꯗꯅꯦ ꯄꯨꯔꯛꯇꯦ ꯄꯨꯕꯤꯔꯒꯦꯕꯨ ꯄꯤꯔꯛꯎ ꯌꯥꯗꯦꯗꯅ ꯇꯝꯂꯝꯃꯤꯅꯦ ꯃꯧꯁꯤꯅꯅꯦ ꯂꯣꯏꯅ ꯁꯦꯝꯖꯤꯟꯈ꯭ꯔꯕ ꯀꯩꯅꯣ ꯏꯃꯨꯡꯁꯤꯒꯤ ꯃꯤ ꯄꯨꯝꯕꯁꯦ ꯃꯥꯅ ꯂꯣꯏꯅ ꯉꯝꯈ꯭ꯔꯤ ꯏꯃꯥ ꯅꯪꯁꯨꯅꯤ ꯊꯥꯏꯅꯗꯤ ꯅꯆꯤꯟ ꯌꯥꯝ ꯀꯟꯈꯤꯕꯅꯤ ꯍꯧꯖꯤꯛꯇꯤ ꯄꯨꯔꯥ ꯀꯩꯅꯣꯝ ꯇꯧꯏ ꯅꯪꯁꯨꯅꯤꯅ ꯑꯗꯨꯗꯤ ꯊꯥꯏꯅ ꯃꯤ ꯑꯃꯇ ꯇꯤꯟꯅꯕ ꯌꯥꯗꯒꯩ ꯀꯟꯈꯤꯕ ꯅꯆꯤꯟꯗꯣ ꯍꯧꯖꯤꯛꯇꯤ ꯀꯩꯁꯨ ꯂꯩꯇꯕ ꯃꯧꯁꯤꯃꯅ ꯉꯝꯂꯦꯗꯅ ꯑꯗꯣ ꯏꯃꯥ ꯅꯪ ꯑꯩꯅ ꯇꯣꯟꯕꯅ ꯇꯣꯟꯕꯅꯤ ꯏꯃꯥꯅ ꯇꯣꯜꯂꯝꯂꯤꯕ ꯁꯦꯜ ꯃꯌꯥꯝꯁꯤꯅ ꯀꯃꯥꯏꯅ ꯇꯧꯔꯤꯅꯣꯕ ꯀꯔꯤ ꯀꯃꯥꯏꯅ ꯇꯧꯔꯤꯅꯣ ꯀꯥꯏꯅ ꯅꯪꯅ ꯅꯠꯇ꯭ꯔꯣ ꯅꯤꯅꯤꯗ ꯀꯥꯡꯗꯦ ꯁꯦꯜ ꯄꯤꯌꯨꯗ ꯂꯥꯛꯂꯤꯕ ꯑꯩꯅ ꯂꯨꯄꯥ ꯑꯝꯇ ꯊꯣꯛꯄꯁꯨ ꯅꯠꯇꯦ ꯑꯗꯨꯅꯗꯤ ꯄꯨꯗꯨꯅ ꯄꯤꯕꯗ ꯄꯨꯊꯔꯤꯕ ꯈꯪꯉꯕ ꯅꯪꯅ ꯉꯥꯛꯇꯅꯤꯅꯦ ꯃꯁꯦ ꯆꯨꯝꯃꯤꯅꯤ ꯑꯗꯨꯁꯨ ꯑꯁ ꯑꯩ ꯑꯗꯨꯗꯥꯒ ꯈꯪꯗꯦꯗ ꯃꯁꯤꯒꯤ ꯃꯧꯁꯦ ꯍꯥꯠꯇꯣꯛꯈ꯭ꯔꯁꯤꯔ ꯈꯪꯗꯦ ꯑꯩ ꯌꯥꯝ ꯁꯥꯎꯅꯤꯡꯉꯦꯕ ꯑꯩꯅ ꯍꯦꯟꯅ ꯁꯥꯎꯅꯤꯡꯂꯤꯕꯅꯤ ꯏꯆꯥ ꯅꯨꯄꯥꯗꯨꯗ ꯍꯜꯂꯛꯈꯤꯁꯅꯨ ꯑꯃ ꯌꯨꯝꯁꯤ ꯂꯩꯕ ꯉꯝꯕ꯭ꯔꯥ ꯌꯦꯡꯒꯦꯕ ꯅꯨꯃꯤꯠ ꯈꯔꯒꯤ ꯃꯇꯨꯡꯅꯤ ꯉꯁꯤꯗꯤ ꯁꯥꯃꯨꯗꯨ ꯏꯊꯥ ꯊꯥꯖꯗꯅ ꯌꯨꯝꯗ ꯍꯜꯂꯛꯂꯝꯃꯤ ꯃꯆꯥꯅꯨꯄा ꯍꯜꯂꯛꯄ ꯎꯕꯗ ꯊꯕꯥ ꯃꯆꯥꯒꯤ ꯃꯅꯥꯛꯇ ꯆꯪꯂꯛꯂꯝꯃꯤ ꯁꯥꯃꯨ ꯅꯄꯥꯁꯨ ꯌꯥꯎꯔꯕ ꯅꯠꯇ꯭ꯔꯣ ꯅꯄꯥꯗꯤ ꯀꯥꯏꯗ ꯂꯩꯍꯧꯔꯒꯦ ꯏꯃꯥ ꯑꯩ ꯇꯣꯝꯇꯅꯤ ꯄꯥꯕꯗꯣ ꯌꯨꯝꯗ ꯍꯟꯁꯤꯒ ꯌꯥꯗꯦ ꯏꯃꯥ ꯎꯅꯤ ꯈꯟꯕꯗ ꯇꯜꯂꯕ ꯀꯩꯅꯣ ꯐꯩ ꯃꯥꯅ ꯌꯥꯝꯅꯅꯦ ꯍꯦꯟꯖꯤꯜꯂꯛꯂꯕꯗꯤ ꯑꯩ ꯍꯌꯦꯡꯃꯛ ꯅꯈꯣꯏꯒꯤ ꯊꯕꯛ ꯃꯐꯝꯗꯨꯗ ꯆꯠꯀꯅꯤꯕ ꯑꯗꯨꯒ ꯀꯧꯔꯨꯒꯦ ꯌꯨꯝꯗ ꯑꯩ ꯂꯩꯍꯧꯔꯤꯕꯁꯦ ꯅꯣꯡꯃꯇꯁꯨ ꯀꯔꯝꯅ ꯂꯩꯔꯝꯒꯅꯤ ꯈꯟꯗꯕ ꯃꯂꯥꯗꯤ ꯅꯪꯁꯨ ꯍꯦꯛ ꯍꯜꯂꯛꯄꯒ ꯅꯇꯨ ꯍꯥꯟꯅ ꯍꯪꯉꯤꯅꯦ ꯑꯩ ꯑꯃꯁꯨ ꯏꯆꯥꯎ ꯆꯥꯎꯅ ꯂꯩꯔꯤ ꯅꯆꯟꯅꯨꯄꯤꯁꯤꯁꯨ ꯂꯩꯔꯤ ꯃꯣꯏꯒꯗꯤ ꯑꯝꯇ ꯍꯪꯉꯛꯇꯦꯕ ꯏꯃꯥ ꯅꯪꯁꯤ ꯅꯆꯥꯗꯣ ꯃꯤ ꯈꯠꯅꯅꯤꯡꯗꯅ ꯑꯗꯨꯝ ꯂꯩꯔꯕꯖꯥꯠꯅꯤ ꯋꯥ ꯑꯝꯇꯒ ꯍꯥꯏꯔꯨꯕ ꯌꯥꯝ ꯅꯠꯇꯦꯕ ꯀꯩꯗꯧꯔꯒꯦ ꯏꯃꯥ ꯅꯪ ꯁꯅꯥꯔꯩꯅ ꯀꯨꯏꯅꯤ ꯀꯩꯗꯧꯔꯤ ꯍꯥꯏ ꯌꯦꯡꯉꯣ ꯍꯦꯛ ꯄꯣꯛꯂꯛꯄꯗꯒꯤ ꯊꯕꯛ ꯃꯅꯥꯝꯅ ꯁꯨꯖꯔꯛꯇ꯭ꯔꯤꯕꯤ ꯅꯆꯟꯅꯨꯄꯤꯁꯦ ꯐꯤ ꯁꯥꯍꯟꯗꯅ ꯍꯦꯛ ꯑꯔꯩꯕ ꯊꯕꯛ ꯃꯈꯩ ꯁꯨꯍꯜꯂꯤꯕꯅꯤ ꯑꯗꯨꯒ ꯍꯅꯨꯔꯕꯤ ꯅꯃꯥ ꯑꯩꯕꯨꯁꯨ ꯃꯥꯅꯅꯦ ꯏꯪꯈꯣꯜ ꯁꯨꯍꯟꯕ ꯏꯃꯨꯡꯒꯤ ꯊꯕꯛꯁꯨ ꯁꯨꯍꯟꯕ ꯐꯠꯇ꯭ꯔꯣ ꯏꯃꯥ ꯊꯕꯛ ꯁꯨꯔꯤꯗꯣ ꯆꯥꯛ ꯌꯥꯝ ꯆꯥꯕ ꯆꯪꯅꯅꯕꯅꯤ ꯁꯨꯝ ꯁꯨꯗ ꯂꯩꯔꯁꯨ ꯀꯩꯁꯨ ꯐꯠꯇꯕꯅꯤꯗ ꯑꯣ ꯅꯪꯗꯤ ꯅꯇꯨꯁꯤꯅ ꯑꯩꯈꯣꯏꯗ ꯑꯣꯠꯂꯤꯕꯁꯦ ꯌꯥꯝ ꯅꯨꯡꯉꯥꯏꯔꯤꯕ ꯖꯥꯠꯅꯤꯅꯦ ꯑꯗꯨꯏ ꯋꯥ ꯅꯠꯇꯦꯗ ꯑꯐꯕꯗꯨꯕꯨꯗꯤ ꯐꯩꯌꯦꯅ ꯍꯥꯏꯕꯅꯤ ꯏꯃꯥ ꯅꯪꯕꯨ ꯄꯣꯛꯄꯗ ꯏꯆꯥ ꯅꯨꯄꯥ ꯄꯣꯛꯑꯦꯅ ꯍꯔꯥꯎꯔꯤꯕ ꯅꯪꯕꯨ ꯆꯥꯎꯅꯕ ꯌꯣꯛꯂꯛꯄꯒꯤ ꯃꯍꯩꯔꯣ ꯅꯪꯒꯤ ꯅꯇꯨꯅ ꯑꯩꯈꯣꯏꯕꯨ ꯑꯣꯠꯂꯦ ꯍꯥꯏꯔꯒ ꯅꯪꯅ ꯑꯗꯨꯝ ꯍꯔꯥꯎꯔꯤꯕꯗꯣ ꯏꯃꯥ ꯐꯥꯒꯤ ꯇꯧꯕꯅꯤꯁꯦ ꯑꯩ ꯃꯂꯥꯗꯣ ꯉꯥꯡꯒꯦ ꯃꯥꯅ ꯏꯃꯥꯗ ꯑꯗꯨꯃꯥꯏꯅ ꯄꯪꯇꯧ ꯇꯧꯕ ꯌꯥꯕ ꯉꯥꯡꯕ ꯅꯠꯇꯦ ꯃꯄꯥꯝꯗ ꯊꯤꯟꯒꯤꯒ ꯊꯤꯟꯗꯣꯛꯈ꯭ꯔꯣ ꯀꯅꯥꯅ ꯈꯥꯡꯕ ꯉꯝꯗꯣꯏꯅꯣ ꯃꯥꯅ ꯇꯧꯔꯤ ꯃꯑꯣꯡ ꯃꯇꯧꯁꯤꯕꯣ ꯀꯩꯅꯣ ꯏꯃꯥꯅ ꯅꯆꯥꯅꯨꯄꯥꯅ ꯊꯕꯛ ꯋꯥꯅ ꯍꯜꯂꯛꯄꯁꯤ ꯇꯝꯂꯤ ꯄꯥꯎ ꯃꯌꯥꯝꯗꯨꯕꯣ ꯑꯗꯨꯒꯤ ꯃꯑꯣꯡꯗꯨꯅ ꯑꯣꯏꯔꯝꯅꯤ ꯄꯥꯕꯅ ꯌꯨꯝꯗ ꯍꯟꯁꯦ ꯌꯥꯗꯦ ꯍꯥꯏꯗꯣ ꯀꯤꯅꯈꯥ ꯄꯧꯗꯥꯕꯤ ꯃꯤꯅ ꯋꯥꯔꯤ ꯑꯝꯇ ꯁꯥꯕ ꯌꯥꯗꯦꯅꯦ ꯅꯪ ꯅꯅꯥꯗꯨ ꯂꯨꯝꯃꯒ ꯇꯥꯗꯣꯏꯒ ꯈꯣꯠꯇꯣꯏꯒ ꯍꯨꯔꯥꯟꯕꯤꯁꯤꯗꯤ ꯍꯨꯔꯥꯟꯕꯤꯗꯤ ꯑꯩ ꯅꯠꯇꯦ ꯏꯃꯥꯅꯦ ꯅꯆꯥꯅꯨꯄꯥꯗ ꯑꯣꯏꯗ ꯄꯥꯗꯕ ꯃꯌꯥꯝ ꯑꯃ ꯇꯝꯁꯤꯜꯂꯒ ꯅꯆꯥ ꯅꯃꯧ ꯀꯥꯏꯅꯅꯕ ꯁꯤꯜꯂꯤꯕ ꯅꯠꯇ꯭ꯔꯣ ꯑꯐꯕ ꯏꯃꯧ ꯑꯣꯏꯔꯗꯤ ꯅꯨꯡꯁꯤꯅꯅ ꯏꯆꯥ ꯏꯃꯧ ꯂꯩꯃꯤꯟꯅꯅꯕ ꯁꯤꯟꯒꯗꯕ ꯑꯗꯨꯕꯨ ꯅꯪꯗꯤ ꯀꯤꯔꯦꯅꯦ ꯑꯗꯨꯅꯅꯤ ꯑꯩꯅ ꯏꯆꯥ ꯅꯨꯄꯥꯗ ꯅꯪꯕꯨ ꯅꯄꯥꯝꯗ ꯆꯠꯍꯟꯈꯣꯅ ꯍꯥꯏꯔꯤꯁꯦ ꯃꯂꯥ ꯌꯥꯔꯦ ꯑꯩ ꯋꯥꯅ ꯃꯔꯣꯜ ꯑꯃ ꯋꯥꯕꯅꯦ ꯁꯤꯗ ꯌꯨꯝꯗ ꯁꯨꯍꯟ ꯍꯜꯂꯛꯅꯤꯡꯗꯦ ꯍꯥꯏꯔꯤꯕꯁꯦ ꯁꯤꯗꯅꯦꯕ ꯑꯩꯅ ꯉꯥꯡꯅꯔꯅꯨ ꯌꯥꯔꯦꯀꯣ ꯇꯥꯅꯤꯡꯗ꯭ꯔꯦ ꯑꯝꯇ ꯍꯜꯂꯛꯅꯤꯡꯉꯣꯏꯌꯦ ꯏꯃꯨꯡ ꯄꯨꯕꯤ ꯃꯅꯦ ꯃꯀꯨ ꯅꯨꯡꯁꯤꯅ ꯂꯩꯃꯤꯟꯅꯕ ꯇꯤꯟꯅꯕ ꯌꯥꯕ ꯅꯨꯄꯤ ꯑꯃ ꯂꯧꯔꯝꯂꯕꯗꯤ ꯌꯨꯝꯗꯒꯤ ꯍꯦꯟꯗꯣꯛꯅꯤꯡꯉꯣꯏꯗꯕ ꯏꯃꯥ ꯍꯣꯏꯒꯤ ꯅꯋꯣꯡꯗꯨꯗꯤ ꯃꯥꯂꯦꯝꯒꯤ ꯈ꯭ꯋꯥꯏꯗꯒꯤ ꯑꯐꯕꯤ ꯅꯨꯄꯤ ꯑꯃꯅ ꯃꯃꯧ ꯑꯣꯏꯔꯕꯁꯨꯅꯦ ꯑꯗꯨꯝ ꯈꯠꯅꯔꯅꯤ ꯅꯣꯡꯃꯁꯨ ꯁꯅꯥꯔꯩ ꯃꯄꯥꯝꯗ ꯂꯩꯔꯦ ꯈꯪꯕꯗꯒꯤ ꯃꯈꯣꯏꯒꯤ ꯅꯨꯄꯥ ꯃꯌꯨꯝꯂꯣꯝꯗꯒꯤ ꯅꯨꯄꯤ ꯑꯃ ꯁꯦꯜ ꯊꯧꯕ ꯂꯥꯛꯂꯝꯃꯤ ꯁꯅꯥꯔꯩ ꯑꯩ ꯂꯥꯛꯏ ꯅꯪꯗꯤ ꯁꯤꯗ ꯌꯥꯝ ꯅꯨꯡꯉꯥꯏꯅ ꯂꯣꯠꯇꯅ ꯂꯩꯔꯝꯃꯤ ꯖꯥꯠꯅꯤꯅꯦ ꯀꯗꯥꯏꯗꯒꯤ ꯅꯨꯡꯉꯥꯏꯕꯅꯣꯗ ꯁꯨꯝ ꯂꯩꯇ ꯌꯥꯗꯗꯅ ꯂꯩꯔꯤꯕ ꯑꯩꯗꯨꯅꯤ ꯑꯗꯣ ꯅꯪꯅ ꯄꯨꯟꯁꯤ ꯆꯨꯞꯄ ꯁꯨꯃꯥꯏꯅ ꯁꯨꯝ ꯍꯨꯔꯥꯟꯕꯤꯗꯧꯅ ꯂꯣꯠꯂꯒ ꯂꯩꯕꯗꯤ ꯌꯥꯗꯧꯔꯤꯕ꯭ꯔꯣ ꯑꯩꯒꯤ ꯁꯦꯜꯗꯣ ꯀꯔꯝ ꯀꯥꯟꯗ ꯄꯤꯒꯦ ꯍꯥꯏꯔꯤꯕꯅꯣ
ꯂꯩꯇꯗꯅ ꯇꯧꯔꯤꯅꯤ ꯍꯦꯛ ꯂꯩꯕꯒ ꯑꯩ ꯑꯗꯨꯝ ꯄꯤꯔꯛꯅꯕ ꯇꯧꯔꯒꯦ ꯀꯩꯗꯧꯔꯒꯦ ꯀꯌꯥꯝ ꯀꯨꯏꯅ ꯑꯃꯨꯛ ꯉꯥꯏꯈꯤꯗꯧꯔꯤꯕ ꯅꯆꯥꯅꯨꯄꯥ ꯑꯇꯣꯝꯕꯗꯨ ꯄꯣꯛꯇ꯭ꯔꯤꯉꯩꯗꯒꯤ ꯂꯧꯈꯤꯕ ꯁꯦꯜ ꯍꯧꯖꯤꯛꯇꯤ ꯅꯆꯥꯗꯨ ꯐꯥꯎ ꯃꯤꯒꯤ ꯏꯪꯈꯣꯜꯗꯒꯤ ꯄꯣꯠ ꯍꯨꯔꯥꯟꯕ ꯍꯩꯔꯦ ꯍꯦꯔꯛꯏꯁꯤ ꯀꯔꯤ ꯋꯥꯉꯥꯡ ꯁꯉꯥꯡꯅꯣ ꯌꯨꯝꯗ ꯂꯥꯛꯄ ꯃꯤꯅꯦꯅ ꯁꯨꯝ ꯌꯦꯡꯕꯩ ꯋꯥꯅꯤ ꯌꯥꯝꯅ ꯍꯦꯟꯖꯤꯟꯕ ꯋꯥꯒꯗꯤ ꯉꯥꯡꯉꯛꯀꯅꯨꯗ ꯉꯥꯡꯉꯦ ꯅꯪ ꯀꯩꯗꯧꯒꯦ ꯍꯥꯏꯕꯅꯣ ꯍꯥ ꯏꯁ ꯃꯤꯒꯤ ꯃꯔꯜꯅ ꯀ꯭ꯋꯥꯛ ꯀꯨꯏ ꯃꯈꯩ ꯇꯣꯜꯂꯦ ꯑꯗꯨꯒ ꯃꯌꯨꯝꯗ ꯁꯦꯜ ꯊꯧꯕ ꯂꯥꯛꯄ ꯃꯤꯗ ꯈꯟꯅꯕꯒꯁꯨ ꯍꯧꯔꯤ ꯁꯦꯜ ꯈꯔ ꯇꯣꯜꯂꯦꯗꯅꯕꯨ ꯅꯪꯅ ꯉꯥꯡꯅꯤꯡꯕ ꯍꯦꯛꯇ ꯉꯥꯡꯕ ꯌꯥꯕ꯭ꯔꯣ ꯑꯗꯨꯝꯅ ꯄꯨꯡꯉꯥꯡꯗ ꯉꯥꯡꯂꯕꯗꯤ ꯐꯨꯅꯔꯁꯨ ꯐꯨꯅꯕ ꯇꯥꯕ ꯏꯀꯥꯏ ꯈꯨꯀꯪꯗꯁꯤ ꯏꯕꯦꯝꯃ ꯅꯪꯒꯨꯝꯕꯤ ꯆꯥꯎꯈꯠꯇꯕꯤꯒ ꯌꯥꯝ ꯀꯨꯏꯅ ꯑꯣꯟꯁꯤꯟꯅꯕꯒ ꯄꯥꯝꯖꯗꯦ ꯑꯩꯒꯤ ꯁꯦꯜꯗꯣ ꯀꯩꯗꯧꯉꯩ ꯄꯤꯒꯦ ꯍꯥꯏꯕꯅꯣ ꯑꯗꯨ ꯑꯩꯅ ꯍꯥꯏꯕ ꯉꯝꯗꯦ ꯂꯩꯇ꯭ꯔꯕꯗꯤ ꯀꯥꯏꯗꯒꯤ ꯁꯤꯡꯉꯨꯅꯤ ꯑꯗꯨꯅꯅꯦ ꯑꯩꯅ ꯂꯩꯔꯀꯥꯟꯗ ꯑꯗꯨꯝ ꯁꯤꯡꯉꯛꯀꯦꯅ ꯍꯥꯏꯔꯤꯁꯦ ꯃꯗꯨ ꯌꯥꯔꯣꯏ ꯅꯪꯅ ꯁꯤꯡꯕ ꯉꯝꯂꯣꯏ ꯍꯥꯏꯔꯒꯅ ꯅꯈꯣꯏꯒꯤ ꯅꯨꯄꯥ ꯃꯌꯨꯝꯒꯤ ꯏꯪꯈꯣꯜꯗꯣ ꯑꯩꯅ ꯂꯧꯕ ꯇꯥꯏ ꯉꯝꯂꯒꯅ ꯂꯧꯔꯨꯔꯣ ꯃꯗꯨꯗ ꯑꯩꯒꯤ ꯁꯔꯨꯛꯇꯤ ꯑꯝꯇ ꯌꯥꯎꯗ꯭ꯔꯦ ꯑꯄꯥꯝꯕ ꯇꯧꯕꯤꯔꯨꯔꯣ ꯀꯩꯅꯣ ꯀꯩꯗꯧꯅꯔꯦ ꯍꯥꯏꯔꯤꯅꯣ ꯅꯣꯏꯕꯣ ꯅꯆꯥꯅꯨꯄꯤꯁꯤꯅꯅꯦ ꯁꯦꯜ ꯂꯧꯈ꯭ꯔꯒ ꯄꯤꯔꯛꯑꯣꯏꯕ ꯌꯥꯗ꯭ꯔꯤꯕꯅꯤ ꯑꯗꯨꯒꯤ ꯊꯧꯕ ꯂꯥꯛꯏꯕ ꯄꯨꯔꯨꯔꯦ ꯍꯥꯏꯗꯨꯅꯁꯨ ꯂꯩꯇ꯭ꯔꯕꯗꯤ ꯀꯗꯥꯏꯗꯒꯤ ꯁꯤꯡꯗꯣꯏꯅꯣꯅꯦ ꯏꯕꯦꯝꯃ ꯂꯩꯔꯀꯥꯟꯗ ꯑꯗꯨꯝ ꯁꯤꯡꯖꯔꯛꯀꯅꯤꯀꯣ ꯅꯆꯥꯅꯨꯄꯤꯁꯤꯗꯤ ꯃꯃꯥꯒꯤ ꯀꯣꯛ ꯂꯧꯕ ꯖꯥꯠꯅꯤꯅꯦ ꯃꯄꯨꯟꯁꯤꯒꯤ ꯅꯨꯡꯉꯥꯏꯕꯁꯨ ꯌꯥꯔꯣꯏ ꯃꯤꯒꯤ ꯃꯔꯜ ꯈꯔ ꯃꯠꯂꯒ ꯅꯄꯨꯟꯁꯤꯗꯣ ꯅꯃꯤꯠꯇꯒꯤ ꯅꯄꯤ ꯀꯪꯗꯅ ꯂꯦꯝꯃꯤꯅꯤ ꯈꯪꯗ꯭ꯔꯤꯅꯦ ꯏꯃꯥ ꯏꯕꯦꯝꯃ ꯍꯧꯖꯤꯛꯀꯥꯟꯒꯤ ꯑꯍꯩ ꯄꯥꯁꯥꯕꯤ ꯃꯌꯥꯝꯁꯤꯅ ꯃꯔꯣꯜ ꯑꯃ ꯃꯤꯒꯤ ꯁꯦꯜꯌꯥꯝ ꯑꯃꯃꯝ ꯍꯥꯠꯂꯒ ꯅꯨꯡꯉꯥꯏꯈꯤꯕ ꯏꯃꯨꯡꯅ ꯀꯣꯛꯊꯣꯛ ꯑꯃ ꯂꯩꯔ ꯃꯇꯝꯁꯤꯗ ꯁꯅꯥꯔꯩꯅ ꯌꯧꯕꯤꯔꯣ ꯑꯩ ꯂꯩꯔꯀꯥꯟꯗ ꯑꯗꯨꯝ ꯄꯤꯔꯛꯑꯒꯦ ꯑꯩꯒꯤ ꯁꯦꯜꯗꯣ ꯊꯥ ꯑꯃꯒꯤ ꯃꯅꯨꯡꯗ ꯁꯤꯡꯉꯛꯇ꯭ꯔꯗꯤ ꯅꯌꯨꯝ ꯏꯪꯈꯣꯜ ꯄꯨꯝꯕ ꯃꯨꯟꯒꯗꯕꯅꯤ ꯈꯪ ꯑꯅꯨꯁꯨ ꯆꯠꯈ꯭ꯔꯦ ꯍꯧꯖꯤꯛꯇꯗ ꯁꯅꯥꯔꯩꯗꯨ ꯃꯃꯥꯗ ꯑꯣꯟꯁꯤꯜꯂꯛꯇꯨꯅ ꯍꯥꯏꯔꯛꯂꯝꯃꯤ ꯏꯃꯥ ꯑꯩꯁꯨ ꯁꯤꯗ ꯂꯩꯕꯗꯒꯤ ꯐꯤꯁꯦ ꯐꯖꯅ ꯁꯥꯔꯕꯅꯤ ꯏꯁꯥꯅ ꯄꯥꯏꯖꯔꯁꯨ ꯁꯦꯜ ꯈꯔꯗꯤ ꯄꯥꯏꯔꯅꯤ ꯃꯧ ꯐꯠꯇꯕꯤꯁꯤꯅ ꯐꯤ ꯀꯛꯇ꯭ꯔꯤꯉꯩꯗꯒꯤ ꯁꯦꯜ ꯍꯥꯟꯅ ꯂꯧꯁꯤꯟꯈ꯭ꯔꯅꯤ ꯀꯩꯒꯤꯅꯣꯕ ꯃꯥꯅꯁꯨ ꯌꯥꯝ ꯐꯠꯇ꯭ꯔꯤꯁꯦ ꯍꯦꯛ ꯍꯥꯏꯗ ꯍꯥꯏꯔꯁꯨ ꯆꯥꯛ ꯑꯃꯨꯛ ꯍꯥꯞꯄꯣꯏꯅ ꯑꯩ ꯆꯠꯄ ꯑꯝꯇ ꯂꯩꯇꯕꯒꯤ ꯈꯥꯡꯂꯕꯅꯤꯀꯣ ꯏꯃꯥ ꯑꯩꯅ ꯍꯦꯟꯅ ꯋꯥꯅ ꯈꯥꯡꯂꯤꯕꯅꯤ ꯃꯁꯤꯗ ꯑꯩꯅ ꯌꯥꯝ ꯁꯥꯎꯅꯤꯡꯂꯤꯕꯁꯦ ꯅꯄꯥꯒ ꯅꯕꯨꯡ ꯑꯁꯤꯅꯦ ꯑꯩꯁꯨꯅꯦ ꯃꯅꯥ ꯃꯁꯤꯡ ꯌꯣꯜꯂꯤꯕꯁꯦ ꯅꯣꯡꯃꯒꯤ ꯃꯉꯣꯟꯗ ꯁꯦꯜ ꯈꯔ ꯍꯦꯛ ꯄꯤꯍꯧꯗ꯭ꯔꯕ ꯑꯗꯨꯝ ꯆꯔꯥ ꯍꯦꯜꯂꯦ ꯑꯩꯈꯣꯏꯗꯤꯅꯦ ꯅꯨꯄꯥ ꯃꯌꯨꯝꯗ ꯐꯅ ꯐꯠꯇꯦ ꯍꯥꯏꯔꯁꯨ ꯃꯥꯒꯤ ꯁꯨꯃꯥꯏꯅ ꯇꯧꯖꯔꯛꯇꯦ ꯃꯥꯒꯤꯁꯤꯗꯤ ꯄꯨꯔꯥ ꯍꯤꯡꯆꯥꯕꯤꯅꯤ ꯃꯥꯅ ꯑꯣꯏꯔꯤꯁꯦ ꯃꯥꯒꯤꯁꯤꯗꯤꯅꯦ ꯁꯨꯝꯅꯒꯤ ꯍꯤꯡꯆꯥꯕꯤꯒ ꯅꯠꯇ꯭ꯔꯦꯀꯣ ꯃꯤꯁꯦ ꯁꯨꯝꯕꯒꯤ ꯍꯦꯛꯇ ꯆꯥꯔꯒꯦꯁꯤ ꯃꯥꯅ ꯈꯜꯂꯤꯕ ꯏꯃꯥ ꯑꯩꯁꯦ ꯌꯨꯝꯗ ꯑꯣꯏꯅ ꯆꯠꯂꯒ ꯁꯦꯜ ꯇꯥꯜꯂꯨꯔꯁꯤꯔ ꯈꯪꯗꯦꯗ ꯑꯩꯅ ꯁꯤꯗ ꯐꯤ ꯁꯥꯔꯤꯕ ꯁꯨꯝꯅ ꯁꯥꯔꯕꯗꯤ ꯇꯞꯅ ꯇꯞꯅ ꯃꯤꯒꯤ ꯁꯦꯜꯁꯤꯡꯁꯦ ꯁꯤꯡꯕ ꯉꯝꯒꯗꯧ ꯃꯥꯜꯂꯦꯕ ꯏꯆꯥꯕꯨ ꯁꯤꯗ ꯂꯩꯕꯁꯦ ꯌꯥꯝ ꯋꯥꯔꯕ꯭ꯔꯅꯦ ꯊꯕꯛ ꯀꯩꯀꯩ ꯈꯔ ꯇꯧꯕꯗꯨꯗ ꯑꯗꯨꯒꯤ ꯅꯠꯇꯦꯗ ꯏꯃꯥ ꯑꯉꯥꯡꯁꯤꯡꯗꯨꯁꯨ ꯀꯨꯏꯔꯦ ꯑꯩꯅ ꯀꯣꯟꯗꯕ ꯑꯗꯨꯅ ꯁꯨꯝ ꯋꯥꯈꯜꯁꯦ ꯃꯉꯣꯟ ꯈꯜꯂꯛꯂꯤꯕꯅꯤ ꯃꯥꯁꯨ ꯊꯕꯛ ꯁꯨꯐꯝ ꯑꯝꯇ ꯂꯩꯇꯦ ꯑꯗꯨꯕꯨ ꯇꯥꯆꯧꯗ ꯑꯩꯅ ꯅꯝꯗꯅ ꯍꯥꯏꯅꯔꯒ ꯆꯠꯍꯜꯂꯁꯤꯔꯅ ꯈꯜꯂꯕ ꯈꯪꯗꯦꯗ ꯇꯧꯔꯤꯁꯦ ꯃꯧꯅꯦꯅ ꯇꯧꯔꯤꯁꯤꯅꯅꯦ ꯈꯔ ꯍꯦꯛ ꯐꯔꯝꯃꯗꯤ ꯏꯆꯥꯁꯦ ꯈꯔꯁꯨ ꯅꯨꯡꯉꯥꯏꯖꯒꯗꯕ ꯐꯤꯗꯤ ꯐꯅꯌꯥꯝ ꯁꯥꯔꯦ ꯈꯨꯠꯇ ꯁꯦꯜꯗꯤ ꯁꯤꯀꯤ ꯑꯝꯇ ꯄꯥꯏꯗꯦ ꯏꯃꯥ ꯅꯤꯡꯉꯣꯜ ꯑꯩꯅ ꯏꯄꯥꯝꯁꯦ ꯏꯌꯨꯝꯅꯤ ꯍꯥꯏꯗꯨꯅꯁꯨ ꯃꯧ ꯂꯥꯛꯅꯕ ꯀꯥꯟꯗꯗꯤ ꯏꯅꯤꯡ ꯇꯝꯕ ꯉꯝꯗꯦꯀꯣ ꯏꯃꯥꯒꯤ ꯁꯅꯥꯔꯩ ꯏꯃꯥ ꯑꯩ ꯌꯨꯝꯗ ꯆꯠꯅꯕ ꯇꯧꯔꯒꯦ ꯏꯆꯥꯁꯤꯡꯒ ꯄꯨꯟꯅ ꯂꯩꯔꯨꯔꯒꯦꯕ ꯇꯣꯜꯂꯤꯕ ꯁꯦꯜ ꯃꯌꯥꯝꯁꯦ ꯀꯃꯥꯏꯅ ꯇꯧꯁꯤꯒꯦ ꯍꯥꯏꯗꯅ ꯃꯄꯥꯒ ꯅꯤꯡꯊꯤꯅ ꯇꯥꯟꯅꯔꯨꯔꯒꯦ ꯃꯗꯨꯅ ꯈ꯭ꯋꯥꯏꯗꯒꯤ ꯐꯔꯅꯤ ꯑꯁꯨꯝꯅ ꯅꯨꯃꯤꯠ ꯈꯔ ꯍꯧꯈ꯭ꯔꯦ ꯅꯨꯃꯤꯗꯥꯡ ꯋꯥꯏꯔꯝ ꯑꯃꯅꯤ ꯃꯥꯂꯥ ꯁꯅꯥꯔꯩꯕꯨ ꯀꯧꯔꯛꯂꯝꯃꯤ ꯁꯅꯥꯔꯩ ꯇꯥꯕ꯭ꯔꯣ ꯅꯪꯕꯣ ꯁꯤꯗꯝꯇ ꯂꯥꯛꯑꯣ ꯏꯃꯥꯁꯨ ꯈꯔ ꯀꯧꯔꯛꯑꯣ ꯃꯁꯤꯒꯤ ꯍꯤꯡꯆꯥꯕꯤꯁꯤꯅ ꯀꯧꯔꯛꯏꯁꯤꯅ ꯀꯔꯤ ꯍꯥꯏꯅꯣ ꯈꯪꯗꯦ ꯁꯩꯇ ꯅꯨꯡꯁꯤꯗꯕꯅ ꯐꯤꯁꯤꯅ ꯂꯣꯏꯗꯦꯅ ꯑꯃꯨꯛ ꯉꯥꯡꯗ ꯑꯣꯏꯔꯝꯃꯤ ꯂꯥꯛꯑꯣꯅꯦ ꯅꯪꯕꯣ ꯉꯥꯏꯔꯦ ꯏꯃꯥ ꯇꯥꯕ꯭ꯔꯣ ꯃꯧꯅ ꯑꯝꯇ ꯂꯥꯛꯑꯣꯏ ꯍꯥ ꯀꯔꯤ ꯈꯠꯅꯕ ꯑꯃꯨꯛ ꯍꯧꯒꯦ ꯈꯜꯂꯤꯕ ꯆꯥꯠꯂꯣ ꯀꯧꯔꯤꯁꯤꯅ ꯆꯤꯡꯒꯟꯕꯤꯁꯤꯗꯤ ꯀꯩ ꯍꯥꯏꯒꯦ ꯏꯅꯝꯃ ꯁꯤꯗ ꯐꯝꯃꯨ ꯂꯥꯎꯅꯤ ꯏꯅꯝꯃ ꯉꯁꯤꯗꯤ ꯏꯃꯥꯒ ꯅꯈꯣꯏꯅꯤꯗ ꯋꯥ ꯈꯔ ꯍꯥꯏꯒꯦ ꯀꯔꯤꯅꯣ ꯀꯔꯤ ꯍꯥꯏꯒꯦ ꯍꯥꯏꯕꯅꯣ ꯁꯅꯥꯔꯩ ꯁꯦꯜꯁꯤꯡꯁꯦ ꯄꯥꯏꯁꯤꯜ ꯃꯁꯤ ꯅꯪꯒꯤ ꯉꯥꯛꯇꯅꯤ ꯅꯪꯅ ꯅꯍꯥꯟ ꯃꯈꯩ ꯐꯤ ꯋꯥꯅ ꯁꯥꯗꯨꯅ ꯇꯥꯟꯈꯤꯕ ꯁꯦꯜꯁꯤꯡꯗꯨꯅꯤ ꯃꯗꯨꯅꯅꯦ ꯅꯪꯒꯤ ꯇꯣꯜꯂꯤꯕ ꯁꯦꯜꯁꯤꯡꯗꯣ ꯁꯤꯡꯕꯨ ꯀꯣꯟꯅꯕ꯭ꯔꯥ ꯍꯥꯏꯅ ꯌꯦꯡꯉꯨꯀꯣ ꯀꯣꯟꯅꯗ꯭ꯔꯒꯅ ꯀꯩꯅꯣꯃꯨꯛ ꯈꯟꯅꯁꯤ ꯁꯅꯥꯔꯩꯗꯤ ꯉꯁꯤꯒꯤ ꯃꯅꯕꯒꯤ ꯃꯇꯧ ꯑꯗꯨꯗ ꯉꯛꯄꯅ ꯂꯣꯏꯈ꯭ꯔꯦ ꯑꯗꯨꯒ ꯍꯪꯂꯛꯂꯝꯃꯤ ꯏꯅꯝꯃ ꯁꯦꯜꯁꯤꯡꯁꯤꯕꯨ ꯏꯅꯝꯃꯅ ꯀꯔꯝꯅ ꯏꯅꯝꯃꯅ ꯅꯪꯅ ꯐꯤ ꯂꯣꯏꯗ꯭ꯔꯤꯉꯩꯗꯒꯤ ꯆꯠꯇꯅ ꯁꯦꯜ ꯍꯥꯟꯅ ꯂꯧꯁꯤꯜꯂꯤꯕꯗꯣ ꯇꯨꯡꯁꯤꯜꯂꯤꯕꯅꯤꯅꯦ ꯅꯪꯅ ꯁꯨꯝꯅ ꯑꯋꯥꯕ ꯇꯥꯗꯨ ꯂꯩꯕꯁꯦ ꯑꯩꯈꯣꯏꯁꯨ ꯅꯨꯡꯉꯥꯏꯕ ꯅꯠꯇꯦ ꯑꯗꯨꯒ ꯑꯩꯈꯣꯏꯁꯨ ꯁꯨꯔꯒ ꯆꯥꯕ ꯉꯥꯛꯇꯅꯤ ꯅꯪꯒꯤꯗ ꯅꯠꯇꯦ ꯏꯃꯥꯒꯤꯁꯨ ꯁꯦꯜ ꯃꯌꯥꯝ ꯇꯣꯜꯂꯤꯕꯅꯤꯅ ꯑꯩꯈꯣꯏ ꯂꯣꯏꯅ ꯄꯨꯊꯣꯛꯇꯨꯅ ꯁꯤꯡꯕꯁꯨ ꯉꯝꯗꯦ ꯑꯗꯨꯅ ꯏꯅꯝꯃꯅ ꯅꯈꯣꯏꯗ ꯁꯥꯎꯅꯕ ꯇꯧꯗꯨꯅ ꯂꯧꯁꯤꯟꯗꯨꯅ ꯊꯝꯂꯤꯕꯅꯤ ꯏꯅꯝꯃ ꯏꯃꯥ ꯑꯗꯨꯒ ꯁꯤꯅ ꯄꯥꯕꯒꯤ ꯈꯨꯠꯁꯨꯃꯟ ꯉꯥꯛꯇꯅꯤ
Ima silsingse loina punsilaga sanaraiga imagagi silsingdo konanaba makai isingdokrasi aduga konadabaduna sana kaibra kaino tawrasi inama akhoi inamagi mafamda maithiri akhoi ni inamabu kayada padana lana khaluba adubu phatribudi akhoi oiramne yarisi adumnaga pukning namtharalana kapan inama nungaide nakhoina wana tanjaba silni inamana tungsinbiba kaktani nasagi naraldi nasagi oisaba tabani imau ibema inemni imaubu yam lana khaluri aise mama oibada matik sadari mama nang imahu arauganuko ima haukibasingo karisu khalanu adugi saru ekhoini satuna sanaraibusu ngaubugi yumda thenbirasi aduga ekhoigisu toliba silsingse singduna mina ngangdana nungaina leirasi imau ibema imana sudana nungai pamluba isagida khaluba adubu masi imauna ima isabu mit panghanbi nang ima hoibu arauganuko inama ekhoi lani inamana apangba isagida khan sudana nungai bakak pamluba ekhoibu bakal tahanbi ekhoibu ngakbi asumna mala amadi thaba makoi anina sanaraibu yumda thilaktuna mage ton masil singdusu singbirami yumdasu thabana puriba khuding manimu satsatuna loina singlamni matam khragi matungdadi thabagi mapuribasu yumda masanupaga loina nahalaklami aduga somda sanaraisu phisalon sa tawduna sel talami ngaubusu hanagum thabak suba sattuna ingna sikna leikirami